ꯄꯤꯕꯥ ꯐꯤꯔꯦꯞꯄ ꯏꯈꯪ ꯍꯦꯛ ꯈꯪꯅꯩ꯫ ꯃꯈꯣꯏ ꯑꯅꯤ ꯉꯥꯏꯍꯥꯛꯈꯛ ꯋꯥꯔꯤ ꯇꯧꯔꯝꯕꯗꯣ ꯕꯣꯔꯤꯁꯅ ꯇꯥꯔꯒ ꯂꯩꯔꯝꯕꯗꯨꯗ ꯈꯪꯕꯅꯤ꯫ ꯕꯣꯔꯤꯁꯁꯨ ꯆꯪꯁꯤꯜꯂꯛꯏ, ꯈꯗꯥꯡ ꯃꯈꯥ ꯆꯠꯊꯔꯛꯏ꯫ ꯊꯨꯡꯅꯔꯕ ꯅꯣꯏꯅ ꯁꯤꯗꯩꯁꯤꯗ ꯆꯔꯥꯡꯅꯔꯒ ꯂꯩꯔꯕ? ꯊꯨꯡꯅꯗ꯭ꯔꯤꯕ ꯑꯩꯈꯣꯏꯅ ꯀꯩꯁꯨ ꯇꯧꯗꯦꯅꯦ꯫ ꯈꯔ ꯍꯦꯟꯖꯤꯟꯕ ꯑꯃ ꯌꯥꯎꯔꯤꯌꯦ ꯅꯣꯏꯒꯤ ꯂꯐꯇꯣ꯫ ꯐꯤꯔꯦꯞꯄꯅ, ꯑꯉꯥꯡ ꯊꯧꯔꯝ ꯅꯠꯇꯦ꯫ ꯏꯇꯩꯃꯅ ꯇꯧꯔꯤꯗꯣ ꯈꯔ ꯌꯥꯎꯁꯜꯂꯨꯆꯣ ꯆꯥꯛꯈꯨꯝꯗ꯫ ꯀꯩ ꯀꯥꯟꯗꯕꯗ ꯁꯦꯔꯥꯟꯒ ꯇꯨꯔꯥꯟꯒ ꯑꯉꯥꯡꯅꯤ ꯀꯥꯏꯅ꯫ ꯅꯅꯥ ꯌꯥꯝ ꯁꯤꯡꯕ꯭ꯔꯥ ꯍꯥꯏꯕꯨ ꯅꯥꯀꯣꯡ ꯗꯔꯝ ꯊꯨꯒꯥꯏꯅꯤ꯫ ꯕꯣꯔꯤꯁꯅ, ꯍꯣꯏꯗ, ꯍꯣꯏꯗ, ꯅꯣꯏꯅ ꯑꯉꯥꯡꯅꯤ ꯈꯟꯖꯕꯩ ꯋꯥꯅꯤ꯫ ꯆꯍꯤ ꯃꯁꯤꯡ ꯊꯤꯔꯒ ꯑꯃꯨꯛꯇꯪ ꯃꯃꯤꯠ ꯎꯏꯁꯤꯜꯂꯒ ꯁꯥꯖꯤꯜꯂ ꯌꯦꯡꯉꯨ꯫ ꯑꯩꯁꯦ ꯆꯍꯤ 33 ꯍꯥꯏꯔꯛꯂꯕꯅꯦ꯫ ꯌꯨꯝꯗ ꯅꯣꯏ ꯃꯌꯥꯝꯅ ꯑꯉꯥꯡꯅꯦ ꯈꯜꯂꯁꯨ ꯂꯝ ꯆꯠꯊꯣꯛꯑꯗꯤ ꯀꯀꯥ ꯁꯤꯡꯉꯕꯅꯦ꯫ ꯄꯤꯕꯥꯅ, ꯑꯗꯨꯏꯁꯨ ꯑꯉꯥꯡ ꯑꯣꯏꯔꯤ, ꯆꯪꯉꯨ꯫ ꯕꯣꯔꯤꯁꯅ, ꯅꯃꯥꯟꯅꯕ ꯂꯩꯇ꯭ꯔꯀꯥꯟ ꯅꯌꯨ ꯊꯛꯅꯤꯡꯉꯀꯥꯟꯗꯅꯤꯅꯦ ꯑꯩꯁꯦ ꯅꯅꯥꯎꯄꯥꯅꯤꯒ ꯈꯪꯗꯦꯅꯦ꯫ ꯃꯃꯥꯟꯅꯕꯁꯤ ꯉꯥꯏ, ꯑꯗꯨꯒ ꯑꯉꯥꯡ ꯑꯍꯟ ꯌꯥꯝ ꯈꯥꯏꯗꯣꯛꯄꯒ ꯁꯥꯔꯗꯅ꯫ ꯀꯔꯤ ꯀꯔꯝꯕ ꯅꯔꯝꯆꯠꯅꯣ ꯑꯗꯨꯕꯣ? ꯑꯗꯨꯅꯗꯤ ꯀꯅꯥ ꯎꯁꯤꯠꯄꯤꯗꯣꯏꯕ? ꯕꯣꯔꯤꯁ ꯑꯁꯤ ꯍꯥꯏꯔꯝꯂꯒ ꯆꯪꯈ꯭ꯔꯦ꯫ ꯄꯤꯕꯥꯒ ꯐꯤꯔꯦꯞꯄꯒ ꯋꯥꯔꯤ ꯃꯈꯥ ꯆꯠꯊꯔꯦ꯫ ꯑꯦꯟꯁꯥꯡꯗꯣ ꯃꯨꯟꯁꯤꯜꯂꯛꯄꯒ ꯒ꯭ꯌꯥꯁ ꯃꯨꯊꯠꯈ꯭ꯔꯦ꯫ ꯇꯤꯂꯣꯗ ꯆꯥꯛ ꯊꯤꯕ ꯌꯥꯔꯦ ꯍꯥꯏꯗꯨꯅ ꯂꯦꯞꯂꯥꯎ ꯂꯥꯎꯈ꯭ꯔꯦ꯫ ꯑꯁꯨꯝꯅ ꯍꯔꯥꯎ ꯍꯔꯥꯎ ꯑꯍꯥꯎꯕ ꯃꯊꯦꯜ ꯑꯃꯁꯨ ꯆꯥꯃꯤꯟꯅꯔꯦ꯫ ꯀꯣꯟ ꯂꯨꯈꯥꯛ ꯐꯦꯡꯕꯗꯨꯁꯨ ꯅꯨꯄꯥꯁꯤꯡꯗꯨ ꯂꯣꯏꯅ ꯌꯥꯎꯁꯤꯜꯂꯝꯃꯤ꯫ ꯅꯨꯄꯤ ꯑꯅꯤꯗꯨꯒꯤ ꯊꯕꯛ ꯑꯃꯠꯇ ꯈꯥꯛꯄꯤꯔꯝꯗꯦ꯫ ꯀꯣꯀꯤꯂꯥ ꯃꯥꯁꯨ ꯌꯨꯝꯁꯤꯗ ꯂꯦꯡꯗꯅ ꯃꯃꯧ ꯑꯃ ꯂꯥꯛꯂꯕꯅꯤꯅ ꯋꯥꯈꯜ ꯄꯨꯛꯅꯤꯡꯗꯣ ꯏꯔꯨꯝ ꯂꯨꯝꯖꯔꯦ, ꯏꯄꯦꯟꯗ ꯍꯦꯛ ꯄꯦꯟꯖꯔꯦ꯫ ꯃꯥꯁꯨ ꯇꯨꯝꯕ ꯆꯪꯉꯛꯂꯦ꯫ ꯃꯌꯥꯝꯁꯤꯡꯗꯨ ꯍꯟꯅꯈ꯭ꯔꯕꯅꯤꯅ ꯐꯝꯅꯨꯡ ꯃꯇꯣꯝꯇ ꯁꯦꯝꯖꯩ꯫ ꯑꯗꯨꯒ ꯐꯃꯨꯡ ꯀꯥꯈꯠꯂꯛꯂꯦ꯫ ꯀꯣꯛꯀ ꯃꯣꯟꯒ ꯍꯦꯛ ꯇꯥꯏꯅꯕꯒ ꯃꯁꯥꯗꯨ ꯋꯥꯏ ꯁꯪꯅ ꯄꯣꯊꯥꯕ ꯉꯝꯂꯦ꯫ ꯁꯤꯗꯒꯤꯗꯤ ꯁꯥꯟꯇꯤꯗ ꯏꯪꯅ ꯆꯤꯛꯅ ꯍꯦꯛ ꯍꯤꯡꯕ ꯑꯣꯏꯔꯁꯅꯨ ꯏꯃꯨꯡꯁꯦ꯫ ꯃꯇꯝ ꯀꯨꯏꯅꯗꯒꯤ ꯃꯥꯡꯗꯨꯅ ꯂꯥꯛꯂꯕ ꯏꯃꯨꯡꯒꯤ ꯁꯥꯟꯇꯤ ꯇꯞꯅ ꯇꯞꯅ ꯍꯟꯖꯤꯜꯂꯛꯄ ꯉꯝꯂꯅꯤ꯫ ꯃꯁꯤ ꯑꯩꯒꯤ ꯑꯆꯦꯠꯄ ꯊꯥꯖꯕꯅꯤ꯫ ꯃꯥꯒꯤ ꯂꯣꯏꯅꯕꯤ ꯑꯃꯨꯕꯤꯕꯨ ꯅꯤꯡꯁꯤꯡꯂꯛꯄꯅ ꯊꯋꯥꯏ ꯈꯔꯗꯤ ꯅꯨꯡꯉꯥꯏꯖꯔꯝꯗꯦ꯫ ꯃꯃꯥ, ꯅꯪꯅ ꯂꯩꯇ꯭ꯔꯕ ꯀꯥꯟꯁꯤꯗꯗꯤꯅꯦ, ꯅꯪꯒꯤ ꯏꯁꯧꯗꯨꯁꯨ ꯅꯨꯡꯁꯤꯔꯛꯏꯗ꯫ ꯏꯇꯣꯝꯇ ꯂꯥꯛꯄ ꯄꯨꯟꯁꯤ ꯑꯣꯏꯕꯅ ꯅꯪꯁꯨ ꯑꯩꯕꯨ ꯍꯨꯟꯗꯣꯛꯂꯝꯃꯒ ꯆꯠꯈ꯭ꯔꯦ꯫ ꯑꯩꯅ ꯑꯃꯨꯛ ꯅꯥꯏꯇꯣꯝ ꯍꯤꯡꯍꯧꯏ꯫ ꯀꯨꯟꯗꯣ ꯄꯔꯦꯡꯅ ꯀꯤꯕ ꯀꯤꯁꯤꯗ ꯄꯨꯟꯅ ꯁꯤꯃꯤꯟꯅꯧ ꯍꯥꯏꯗꯅ ꯂꯥꯏꯒꯤ ꯋꯥꯌꯦꯜ ꯑꯃ ꯂꯩꯔꯝꯂꯕꯁꯨ ꯍꯥꯏꯅ ꯉꯁꯤꯗꯤ ꯇꯛꯁꯤ ꯁꯣꯜꯂꯛꯏ꯫ ꯅꯪ ꯑꯩꯒꯤ ꯅꯍꯥ ꯑꯣꯏꯔꯤꯉꯩꯒꯤ ꯃꯇꯝꯁꯤꯡ ꯑꯗꯣ ꯉꯁꯤꯗꯤ ꯅꯤꯡꯁꯤꯡꯕ ꯈꯛꯇ ꯉꯥꯏꯍꯧꯔꯦ꯫ ꯃꯇꯝꯅ ꯄꯨꯔꯛꯄ ꯑꯑꯣꯟꯕꯗ ꯅꯤꯡꯁꯤꯡꯕ ꯃꯥꯕꯨꯗꯤ ꯍꯣꯡꯍꯟꯕ ꯉꯝꯗꯦ꯫ ꯍꯦꯟꯅ ꯍꯦꯟꯅ ꯃꯌꯦꯛ ꯁꯦꯡꯉꯛꯏꯗꯣ꯫ ꯑꯩꯗꯤ ꯃꯇꯝ ꯈꯔ ꯏꯆꯥꯁꯤꯡꯒ ꯂꯩꯃꯤꯟꯅꯍꯧꯈꯤꯕ ꯇꯥꯔꯦ꯫ ꯅꯪꯗꯤ ꯉꯟꯇꯥꯅ ꯆꯠꯈ꯭ꯔꯦ꯫ ꯀꯣꯀꯤꯂꯥ ꯃꯃꯤꯠ ꯇꯞꯅ ꯎꯏꯁꯤꯟꯈ꯭ꯔꯦ꯫ ꯑꯌꯨꯛ ꯌꯦꯟꯗꯥ ꯑꯉꯟꯕꯗ ꯆꯥꯎꯈ꯭ꯔꯕ ꯌꯨꯝꯗꯨꯒꯤ ꯑꯀꯣꯏꯕꯗꯣ ꯙꯨꯞꯀꯤ ꯂꯩꯍꯥꯎ ꯂꯩꯔꯦꯟ ꯃꯅꯝꯅ ꯁꯤꯟꯕ ꯊꯨꯡꯅ ꯄꯨꯛꯆꯥꯏ ꯍꯦꯛ ꯆꯥꯏꯊꯣꯛꯏ꯫ ꯅꯨꯡꯁꯤꯕ ꯃꯅꯝꯅ ꯂꯩꯔꯣꯏ ꯂꯩꯔꯣꯏ ꯀꯣꯏꯄꯥꯏ ꯄꯥꯏꯔꯛꯏ꯫ ꯅꯍꯥꯟ ꯃꯈꯩ ꯌꯨꯝꯁꯪ ꯃꯤꯅ ꯊꯥꯕ ꯙꯨꯞ ꯃꯅꯝꯒ ꯃꯧꯅ ꯊꯥꯔꯛꯄ ꯙꯨꯞ ꯃꯅꯝꯒ ꯏꯈꯦꯠ ꯈꯦꯠꯅꯕꯒꯨꯝꯅ ꯀꯌꯥꯗꯁꯨ ꯃꯒꯨꯟ ꯂꯩꯔꯤꯕ꯫ ꯌꯨꯝ ꯑꯃꯗ ꯃꯧ ꯑꯃ ꯂꯩꯕ ꯍꯥꯏꯁꯤꯇꯕꯨ ꯌꯨꯝꯗꯨ ꯃꯄꯨꯡ ꯐꯥꯕꯒꯨꯝꯅ ꯀꯌꯥꯗ ꯂꯨꯝꯅ ꯍꯦꯛ ꯎꯍꯜꯂꯤ꯫ ꯐꯤꯔꯦꯞꯄ ꯃꯥꯁꯨ ꯊꯦꯡꯅ ꯅꯣꯡꯉꯥꯜꯂꯝꯗꯥꯏꯗ ꯍꯜꯂꯛꯂꯒ ꯇꯨꯝꯂꯒ ꯄꯨꯡ 8-9ꯗ ꯍꯧꯒꯠꯄꯗꯣ ꯉꯁꯤꯗꯤ ꯉꯟꯅ ꯍꯧꯒꯠꯇꯨꯅ ꯂꯩꯔꯝꯂꯦ꯫ ꯇꯥꯝꯅꯥꯅ ꯙꯨꯞ ꯊꯥꯎꯃꯩ ꯈꯔ ꯀꯠꯄ ꯂꯣꯏꯔꯒ ꯐꯅꯦꯛ ꯐꯤ ꯑꯁꯦꯡꯕꯗꯣ ꯍꯣꯡꯗꯣꯛꯅꯕ ꯍꯥꯏꯅ ꯀꯥꯗ ꯆꯪꯉꯛꯄꯗ ꯐꯤꯔꯦꯞꯄ ꯃꯥꯁꯨ ꯏꯔꯨꯖꯕ ꯂꯣꯏꯔꯒ ꯇꯥꯋꯦꯜ ꯑꯃ ꯁꯦꯠꯂꯒ ꯑꯀꯪꯕ ꯇꯥꯋꯦꯜ ꯑꯃꯅ ꯃꯀꯣꯛꯇꯣ ꯇꯩꯊꯣꯛ ꯇꯩꯊꯣꯛꯅ ꯕꯥꯠꯔꯨꯝꯗꯒꯤ ꯊꯣꯔꯛꯏ꯫ "ꯄꯥꯕꯨꯡ ꯍꯜꯂꯛꯎꯔꯕꯣ ꯋꯥꯀꯤꯡ ꯆꯠꯈꯤꯕꯗꯣ?" ꯇꯥꯝꯅꯥꯁꯨ ꯃꯐꯤ ꯍꯣꯡꯈ꯭ꯔꯦ, ꯍꯣꯡꯅ ꯍꯣꯡꯅ꯫ "ꯍꯜꯂꯛꯎꯗ꯭ꯔꯤꯌꯦ, ꯆꯥꯗꯤ ꯏꯆꯦꯅ ꯂꯣꯟꯈ꯭ꯔꯦ꯫ ꯑꯗꯣ ꯇꯥꯝꯌꯥꯏ, ꯕꯣꯔꯤꯁꯁꯦ ꯍꯧꯗꯣꯛꯄꯤꯔꯝꯃꯣ, ꯆꯥ ꯄꯨꯟꯅ ꯊꯛꯅꯕ꯫ ꯃꯥꯗꯤ ꯌꯥꯍꯧ ꯈꯔ ꯈꯔ ꯑꯗꯨꯝ ꯊꯦꯡꯕꯅꯤ, ꯇꯨꯝꯖꯁꯅꯨꯗ ꯉꯥꯏꯍꯥꯛꯁꯨ꯫" ꯐꯤꯔꯦꯞꯄ ꯇꯥꯝꯅꯥ ꯑꯅꯤꯁꯨ ꯈꯔ ꯈꯔ ꯏꯀꯥꯏꯅꯩ꯫ ꯅꯍꯥꯟꯈꯩꯒ ꯂꯩꯃꯤꯟꯅꯔꯨꯗ꯭ꯔꯦ꯫ ꯌꯨꯝ ꯄꯥꯜꯂꯛꯇ ꯉꯥꯏꯔꯤꯕ ꯌꯥꯝꯅ ꯅꯧꯔꯤꯕ ꯃꯇꯩ ꯃꯅꯥꯎ ꯑꯃꯒꯨꯝꯅ ꯄꯛꯏꯗ ꯏꯀꯥꯏꯅꯕꯅꯤ꯫ ꯏꯀꯥꯏꯗꯕ ꯁꯥꯔꯒ ꯋꯥ ꯉꯥꯡꯕꯗ ꯃꯥꯏꯊꯣꯡꯒꯤ ꯁꯛꯇꯝꯁꯤꯡꯗꯣ ꯅꯣꯛꯅꯤꯡꯕ ꯐꯥꯎꯔꯤ꯫ ꯐꯤꯔꯦꯞꯄ ꯗ꯭ꯔꯦꯁꯤꯡ ꯇꯦꯕꯜ ꯃꯃꯥꯡꯗ ꯂꯦꯞꯄꯒ ꯃꯤꯔꯔꯗꯨꯗ ꯌꯦꯡꯅ ꯌꯦꯡꯅ ꯃꯁꯝ ꯑꯇꯦꯟꯕꯗꯣ ꯁꯨꯝ ꯇꯩꯊꯣꯛꯄꯗꯣ ꯃꯥꯒꯤ ꯍꯦꯛ ꯇꯨꯡꯋꯥꯏꯗ ꯇꯥꯝꯅꯥꯅ ꯃꯁꯝ ꯑꯁꯥꯡꯕ ꯃꯇꯨꯝ ꯃꯇꯨꯝ ꯇꯥꯁꯤꯟꯕ ꯂꯥꯏ ꯈꯨꯔꯨꯝꯃꯕꯩ ꯄꯨꯟꯁꯤꯜꯂꯤꯕꯗꯣ ꯊꯥꯗꯣꯛꯂꯒ ꯀꯪꯍꯟꯅꯕ ꯍꯣꯠꯅꯔꯤꯗꯣ ꯎꯔꯛꯂꯝꯃꯤ꯫ ꯂꯩꯁꯥꯕꯤ ꯑꯃꯒ ꯃꯧ ꯑꯃꯒꯒꯤ ꯅꯤꯡꯊꯤꯕꯁꯦ ꯀꯔꯤꯒꯨꯝꯕꯗ ꯆꯥꯡꯗꯝꯅꯔꯕꯁꯨ ꯐꯖꯕ ꯈꯦꯠꯅꯩ, ꯃꯁꯛ ꯇꯣꯉꯥꯜꯂꯤ꯫ ꯃꯧꯗ ꯐꯖꯩ ꯍꯥꯏꯅ ꯃꯌꯥꯝꯅ ꯁꯣꯟꯅꯕꯗꯤ ꯃꯧꯗꯨꯅ ꯃꯧꯒꯤ ꯑꯃꯒꯤ ꯐꯤꯖꯦꯠ ꯁꯦꯠꯂꯕ ꯀꯥꯟ, ꯁꯝꯕꯨꯜ ꯅꯤꯡꯊꯤꯅ ꯄꯨꯜꯂꯕ ꯀꯥꯟꯗ ꯂꯨꯝꯅ ꯆꯣꯡꯊꯣꯔꯛꯄꯗꯨꯅꯤ ꯃꯧ ꯑꯃꯒꯤ ꯑꯁꯦꯡꯕ ꯐꯖꯕ꯫ ꯐꯖꯔꯦ ꯍꯥꯏꯅ ꯃꯁꯝ ꯃꯅꯥ ꯏꯊꯥ ꯊꯥꯗꯣꯛ, ꯐꯅꯦꯛ ꯐꯤ ꯁꯦꯠꯇ ꯌꯥꯗꯦ, ꯏꯟꯗꯕ ꯌꯥꯗꯦ ꯍꯥꯏꯕꯒꯤ ꯃꯑꯣꯡꯗ ꯁꯦꯠꯂꯗꯤ, ꯏꯜꯂꯕꯗꯤ ꯃꯤꯁꯛꯇꯨꯒꯤ ꯑꯀꯣꯟꯕ ꯐꯤꯖꯦꯠꯅ ꯃꯥꯕꯨ ꯀꯅꯥꯝꯇꯅ ꯐꯖꯩ ꯍꯥꯏꯔꯣꯏ꯫ ꯃꯧ ꯑꯃꯒꯤ ꯑꯁꯦꯡꯕ ꯐꯤꯖꯦꯠ ꯂꯩꯇꯦꯡ ꯅꯤꯡꯊꯤꯅ ꯅꯤꯌꯝ ꯀꯥꯏꯗꯅ ꯁꯦꯠ ꯆꯥꯕ ꯅꯨꯄꯤ ꯑꯃꯠꯇ ꯊꯤ ꯍꯥꯏꯕ ꯂꯩꯔꯣꯏ, ꯂꯨꯝꯅ ꯆꯠꯄꯅꯤ꯫ ꯂꯩꯁꯥꯔꯤꯉꯩꯗꯅ ꯌꯥꯡꯅ ꯐꯖꯕ, ꯑꯗꯨꯒ ꯂꯨꯝꯁꯤꯜꯂꯛꯄꯅ ꯁꯝꯕꯨꯜ ꯌꯥꯞꯈꯠꯂꯒ ꯌꯨꯝ ꯑꯃꯒꯤ ꯌꯨꯝꯕꯨꯔꯦꯝꯕꯤ ꯑꯣꯏꯔꯕ ꯀꯥꯟ ꯍꯦꯜꯂꯛꯄꯅꯤ꯫ ꯐꯤꯖꯦꯠ ꯂꯩꯇꯦꯡꯗ ꯇꯥꯛꯅꯅꯤꯡꯉꯥꯏ ꯂꯩꯇꯕꯤꯗꯣ, ꯑꯆꯣꯠꯄ ꯁꯝꯂꯥꯡꯗꯣ ꯀꯣꯝꯅ ꯄꯨꯟꯁꯤꯜꯂꯒ ꯀꯥꯗꯨꯗꯒꯤ ꯑꯃꯨꯛ ꯊꯣꯔꯛꯂꯦ꯫ ꯃꯀꯣꯛ ꯐꯥꯎꯕ ꯐꯨꯡ ꯐꯨꯡ ꯉꯥꯎꯕꯅ ꯃꯁꯥꯗꯨ ꯅꯤꯁꯥ ꯆꯥꯕ ꯃꯤꯁꯛ ꯑꯃꯒꯨꯝꯅ ꯍꯥꯏꯔꯤ ꯍꯥꯏꯔꯤ ꯇꯧꯔꯦ꯫ ꯃꯥꯕꯨ ꯅꯨꯡꯁꯤꯗꯨꯅ ꯆꯣꯡꯂꯛꯄ ꯃꯤꯍꯨꯜꯅ ꯋꯥꯈꯜ ꯂꯩꯀꯥꯏ ꯀꯣꯏꯈꯤꯕꯒꯨꯝ ꯊꯥꯡꯂꯤꯕ ꯈꯣꯡꯊꯥꯡꯗꯣ ꯆꯅꯤꯡ ꯇꯥꯅ ꯊꯥꯡꯕ ꯉꯝꯗꯕꯅ ꯉꯥꯎꯔꯤꯕꯅꯤ꯫ ꯁꯤꯕꯨꯅꯤ ꯂꯥꯏꯑꯣꯡ ꯀꯜꯂꯁꯨ ꯄꯥꯝꯖꯕꯤ ꯂꯩꯅꯥ ꯍꯥꯏꯕꯁꯦ꯫ ꯆꯥꯛꯈꯨꯝꯗ ꯆꯪꯉꯛꯂꯒ ꯆꯥꯛ ꯊꯥꯡꯒꯠꯈ꯭ꯔꯦ꯫ ꯇꯤꯂꯣꯁꯨ ꯆꯪꯁꯤꯜꯂꯛꯏ, ꯋꯥ ꯉꯥꯡꯅ ꯉꯥꯡꯅ꯫ "ꯆꯥꯗꯨꯃꯗꯤ ꯑꯩ ꯂꯣꯜꯂꯒꯦ, ꯊꯕꯛ ꯏꯪꯈꯥꯡꯁꯨꯅꯦ ꯅꯪꯅ ꯂꯣꯏꯅ ꯂꯣꯏꯁꯤꯜꯂꯒ ꯂꯩꯔꯝꯂꯦ꯫" "ꯏꯆꯦ ꯇꯤꯂꯣ, ꯌꯥꯔꯅꯤꯗ, ꯑꯩ ꯁꯨꯝ ꯂꯣꯜꯂꯒꯦ꯫" "ꯐꯔꯦꯅꯦ ꯑꯗꯨꯗꯤ, ꯍꯣꯔꯦꯟ ꯊꯣꯡꯅꯕ ꯑꯦꯟꯁꯥꯡꯗꯣ ꯈꯔ ꯃꯅꯤꯡꯂꯣꯝꯗꯩ ꯃꯜꯂꯨꯈꯤꯒꯦ꯫" ꯍꯥꯏꯔꯝꯂꯒ ꯇꯤꯂꯣ ꯒ꯭ꯌꯥꯁ ꯃꯅꯥꯛ ꯌꯧꯁꯤꯜꯂꯝꯕ ꯃꯃꯥꯏꯗꯣ ꯂꯩꯗꯨꯅ ꯍꯜꯂꯒ ꯊꯣꯛꯈꯤꯕꯒ ꯐꯤꯔꯦꯞꯄꯨ ꯍꯨꯠ ꯍꯨꯠꯆꯤꯜꯂꯛꯏ꯫ ꯒ꯭ꯌꯥꯁ ꯂꯣꯝꯗ ꯃꯃꯥꯏ ꯑꯣꯟꯁꯤꯜꯂꯒ ꯊꯋꯥꯏ ꯌꯥꯎꯅ ꯆꯥ ꯂꯣꯜꯂꯤꯕꯤꯗꯨꯒꯤ ꯇꯨꯡ ꯋꯥꯏꯔꯞ ꯃꯁꯥ ꯊꯦꯡꯂꯤ ꯊꯦꯡꯂꯤ ꯂꯦꯞꯁꯤꯜꯂꯛꯂꯒ ꯅꯥꯞꯄꯗ ꯆꯤꯔꯣꯜ ꯑꯣꯏꯅ, "ꯆꯥ ꯂꯣꯜꯂꯤꯔꯣ?" "ꯏꯈꯪ ꯈꯪꯉꯤ꯫" ꯇꯨꯈꯣꯡꯒ ꯆꯞ ꯌꯨꯡꯈꯤ꯫ ꯃꯈꯨꯠ ꯅꯥꯝꯃꯅ ꯅꯨꯄꯥꯗꯣ ꯈꯔ ꯏꯟꯊꯣꯛꯈ꯭ꯔꯒ ꯄꯤꯁꯨꯝ ꯁꯨꯛꯇꯨꯅ ꯆꯩꯔꯛꯏ꯫ "ꯏꯆꯦꯍꯣꯏꯅ ꯁꯠ ꯍꯦꯛ ꯆꯪꯁꯤꯜꯂꯛꯑꯗꯤ ꯐꯖꯗꯦꯕ, ꯀꯔꯟ ꯇꯧꯅꯨ꯫" ꯐꯤꯔꯦꯞꯄ ꯒ꯭ꯌꯥꯁ ꯎꯄꯨꯗꯨꯗ ꯉꯥꯊꯔꯒ ꯇꯥꯝꯅꯥꯗ ꯃꯣꯃꯣꯟ ꯌꯦꯡꯅ ꯌꯦꯡꯅ, "ꯆꯥ ꯆꯤꯅꯤ ꯆꯥꯡ ꯈꯪꯉꯝꯃꯣꯏꯗ꯭ꯔꯅ ꯇꯥꯛꯄꯤꯕ ꯂꯥꯛꯄ꯫ ꯊꯣꯛ ꯍꯥꯏꯖꯤꯜꯂ ꯂꯣꯏꯔꯦ ꯀꯩꯅꯣ꯫ ꯏꯉꯥꯎ ꯉꯥꯎꯁꯤꯟꯅꯕꯩ ꯊꯕꯛꯁꯦ ꯍꯩꯅꯗꯦꯀꯣ꯫" ꯐꯤꯔꯦꯞꯄ ꯅꯣꯛꯀꯤ ꯅꯣꯛꯀꯤ ꯐꯤꯕꯝ ꯍꯣꯡꯗꯅ ꯂꯦꯞꯄꯤ꯫ ꯇꯥꯝꯅꯥꯁꯦ ꯑꯍꯜꯁꯤꯡ ꯆꯪꯁꯤꯜꯂꯛꯂꯒ ꯆꯣꯞꯅꯔꯅꯤ ꯍꯥꯏꯕꯒꯤ ꯃꯤꯍꯨꯜ ꯊꯤꯕ ꯈꯪꯈꯤꯗ꯭ꯔꯦ꯫ ꯊꯣꯡꯖꯤꯜꯗꯒꯤ ꯀꯣꯀꯤꯂꯥꯁꯨ ꯆꯥꯛꯈꯨꯝ ꯆꯪꯉꯝꯗꯥꯏ ꯈꯧꯗꯦꯝꯃꯛꯏ꯫ ꯐꯤꯔꯦꯞꯄ ꯏꯈꯪ ꯈꯪꯅ ꯉꯥꯊꯔꯒ ꯂꯦꯞꯂꯝꯕꯗꯩ ꯐꯨꯛ ꯇꯤꯡꯈꯠꯂꯛꯏ꯫ ꯑꯗꯨꯒ ꯅꯨꯄꯤꯗꯨꯗ ꯑꯣꯟꯁꯤꯜꯂꯒ ꯆꯩꯔꯛꯏ꯫ "ꯆꯤꯅꯤ ꯆꯥ ꯃꯅꯥ ꯆꯥꯡ ꯈꯪꯗ꯭ꯔꯁꯨ ꯀꯣꯛ ꯏꯇꯩꯃ ꯀꯧꯕ ꯌꯥꯕꯁꯤꯗ ꯀꯧꯖꯅꯤꯡꯈ꯭ꯔ ꯄꯣꯠꯅꯤ ꯑꯩꯁꯦ꯫ ꯑꯃ ꯐꯪꯉꯦ ꯑꯩ, ꯑꯃ ꯇꯧꯔꯛꯑꯦ꯫ ꯂꯩꯔꯝꯃꯣ, ꯑꯩ ꯏꯇꯩꯃ ꯀꯧꯔꯛꯀꯦ꯫" ꯍꯥꯏꯔꯝꯂꯒ ꯆꯥꯛꯈꯨꯝꯗꯒꯤ ꯊꯣꯛꯈꯤꯕꯗꯣ ꯇꯥꯝꯅꯥꯗ ꯃꯔꯥꯜ ꯁꯤꯕꯤꯔꯝꯂꯦ꯫ ꯑꯃꯗꯨꯗꯤ ꯈꯣꯏꯗꯧ ꯂꯪꯈꯠꯂꯛꯏ꯫ ꯁꯥꯎꯔꯞꯅ ꯌꯦꯡꯂꯒ ꯂꯩꯍꯧꯏ꯫ ꯀꯣꯀꯤꯂꯥ ꯆꯪꯁꯤꯜꯂꯛꯂꯒ ꯗꯥꯏꯅꯤꯡ ꯇꯦꯕꯜꯗꯨꯒꯤ ꯆꯤꯌꯔ ꯑꯃꯗ ꯐꯝꯈ꯭ꯔꯦ꯫ "ꯅꯣꯏꯕꯨ ꯊꯕꯛ ꯆꯠꯅꯔꯣꯏꯗ꯭ꯔꯅꯦ?" "ꯄꯥꯕꯨꯡ, ꯉꯥꯏꯍꯥꯛ ꯆꯠꯂꯨꯒꯦ꯫" "ꯍꯣꯏ, ꯍꯣꯏ, ꯆꯠꯂꯣ꯫ ꯌꯨꯝꯗ ꯁꯨꯝ ꯂꯩꯗꯧ ꯁꯔꯨꯛꯅꯦ, ꯆꯠꯂꯨ, ꯀꯩꯁꯨ ꯀꯥꯏꯗꯦ꯫" ꯇꯥꯝꯅꯥꯁꯨ ꯆꯥ ꯂꯣꯏꯈ꯭ꯔꯦ꯫ ꯀꯣꯀꯤꯂꯥꯅ ꯍꯥꯟꯅ ꯍꯩꯔꯒ ꯆꯥꯅꯕꯗꯨꯁꯨ ꯁꯦꯝꯂꯒ ꯄꯤꯈ꯭ꯔꯦ꯫ ꯐꯤꯔꯦꯞꯄ ꯑꯃꯨꯛ ꯆꯪꯉꯛꯄꯗꯨꯗ ꯐꯤꯔꯦꯞꯄꯒꯤꯁꯨ ꯁꯦꯝꯕꯤꯔꯝꯃꯤ꯫ ꯅꯨꯃꯤꯠꯇꯨ ꯑꯣꯐꯤꯁ ꯑꯋꯥꯔꯒꯤ ꯃꯇꯝ ꯑꯣꯏꯔꯝꯃꯤ꯫ ꯇꯥꯝꯅꯥꯁꯨ ꯊꯕꯛ ꯃꯐꯝꯗ ꯂꯩꯔꯤ꯫ ꯃꯌꯥꯝꯒꯤ ꯆꯥꯅ ꯊꯛꯅꯕ ꯁꯦꯝ ꯁꯥꯕꯗ ꯌꯥꯎꯔꯤ꯫ ꯊꯥꯖꯗꯅ ꯁꯨꯛꯊꯦꯡ ꯊꯦꯡꯅꯈꯤꯗ꯭ꯔꯕ ꯃꯤ ꯑꯃ ꯑꯣꯛꯅꯩ ꯍꯥꯏꯕꯗꯨꯅꯤ꯫ ꯁꯨꯔꯨ ꯀꯦꯟꯇꯤꯟ ꯃꯅꯨꯡ ꯆꯪꯉꯛꯏ꯫ ꯑꯗꯨꯒ ꯀꯥꯎꯟꯇꯔꯒꯤ ꯇꯦꯕꯜꯗꯨꯗ ꯃꯈꯨꯠꯅ ꯊꯛ ꯊꯛ ꯇꯥꯟ ꯊꯤꯜꯂꯞ ꯇꯧꯔꯒ, "ꯀꯣꯐꯤ ꯑꯅꯤꯗ ꯀꯌꯥ ꯑꯣꯏꯅꯤ?" ꯇꯥꯝꯅꯥꯅ, "160꯫" ꯁꯨꯔꯨ ꯄꯦꯛ ꯇꯧꯔꯝꯂꯒ ꯍꯩꯕ ꯂꯣꯏꯔꯕ ꯀꯣꯐꯤꯗꯣ ꯄꯨꯈꯤꯗ꯭ꯔꯦ꯫ ꯁꯨꯝ ꯎꯁꯤꯟꯅꯗꯕ ꯁꯥꯔꯒ, "ꯄꯨꯕꯤꯔꯛꯑꯣ, ꯑꯩ ꯀꯨꯏꯅ ꯂꯦꯞꯄ ꯌꯥꯗꯦ, ꯈ꯭ꯋꯥꯡ ꯈꯔ ꯅꯥꯏ, ꯑꯅꯣꯝ ꯑꯇꯤꯡ ꯁꯥꯟꯅꯕ ꯈꯔ ꯅꯨꯡꯉꯥꯏꯇꯦ꯫" ꯇꯥꯝꯅꯥ ꯃꯇꯣꯝꯇ ꯈꯜꯂꯛꯏ, "ꯃꯍꯧꯁꯥ ꯃꯍꯧꯁꯥꯒꯤ ꯑꯍꯣꯡꯕ ꯀꯩꯝꯇ ꯍꯦꯛ ꯂꯩꯇꯦꯗ꯫ ꯃꯁꯤ ꯅꯨꯄꯤꯁꯦ ꯑꯩ ꯄꯥꯟꯅꯕ ꯑꯃꯨꯛ ꯂꯥꯛꯏꯔꯥ ꯈꯪꯗꯦꯅꯦ꯫" ꯇꯥꯝꯅꯥꯁꯨ ꯃꯥꯟꯅꯕ ꯇꯟꯕꯅ ꯀꯣꯐꯤ ꯑꯅꯤꯗꯣ ꯄꯨꯔꯒ ꯊꯣꯔꯛꯏ꯫ ꯁꯨꯔꯨꯅ ꯐꯝꯃꯤꯕ ꯇꯦꯕꯜꯗꯨꯗ ꯀꯣꯐꯤ ꯑꯅꯤꯗꯣ ꯊꯝꯃꯤ꯫ ꯑꯗꯨꯒ ꯃꯃꯥꯏ ꯍꯦꯛ ꯂꯩꯒꯦ ꯇꯧꯕꯒ, "ꯌꯥꯝ ꯊꯨꯔꯕꯣ? ꯅꯠꯇ꯭ꯔꯒ ꯑꯩ ꯎꯕ ꯉꯝꯗ꯭ꯔꯤꯔꯥ?" ꯇꯥꯝꯅꯥ ꯂꯩꯁꯤꯜꯂꯛꯏ꯫ "ꯅꯪꯗꯧꯅ ꯊꯕꯛ ꯀꯣꯝꯗꯕꯅꯤꯅ ꯈꯔ ꯆꯤꯜꯂꯦ꯫ ꯑꯩꯗꯤ ꯊꯕꯛ ꯃꯆꯥꯅꯤꯅ ꯌꯥꯝ ꯆꯤꯜꯂꯦ ꯍꯥꯏꯖꯕ ꯇꯥꯔꯦ꯫ ꯅꯪ ꯎꯕ ꯉꯝꯃꯣꯏꯗꯧꯕꯒꯤ ꯃꯔꯝ ꯂꯩꯇꯕꯅꯤꯅ ꯑꯗꯨꯃꯗꯤ ꯑꯩ ꯀꯩꯁꯨ ꯈꯟꯗꯦ꯫ ꯆꯪꯉꯛꯄ ꯀꯁꯇꯃꯔ ꯈꯨꯗꯤꯡꯒ ꯐꯝꯗꯣꯛꯂꯒ ꯋꯥꯔꯤ ꯁꯥꯔ ꯂꯩꯔꯗꯤ ꯊꯕꯛ ꯀꯅꯥ ꯇꯧꯕꯤꯗꯣꯔꯤꯒꯦ? ꯀꯦꯟꯇꯤꯟ ꯐꯝꯃꯒ ꯁ꯭ꯇꯥꯐꯅ ꯑꯗꯨꯛ ꯌꯥꯝ ꯔꯨꯗ ꯑꯣꯏꯕ ꯋꯥꯉꯥꯡ ꯉꯥꯡꯕ꯫ ꯐꯤꯗꯕꯦꯛ ꯄꯤꯔꯝꯕ ꯇꯥꯔꯦ꯫" ꯐꯤꯗꯕꯦꯛꯇꯤ ꯏꯔꯝꯗ꯭ꯔꯁꯨ ꯌꯥꯔꯅꯤꯌꯦ꯫ ꯑꯩ ꯊꯕꯛ ꯇꯣꯛꯄ ꯌꯥꯕꯒꯤ ꯐꯤꯕꯝꯗ ꯂꯩꯔꯦ꯫ ꯀꯩꯝꯇ ꯋꯥꯔꯨꯅꯣ꯫ ꯈꯔ ꯂꯩꯔꯒ ꯅꯪꯅ ꯍꯣꯁꯄꯤꯇꯥꯜꯁꯤꯗ ꯂꯥꯛꯑꯁꯨ ꯑꯩ ꯎꯕ ꯐꯪꯉꯔꯣꯏ꯫ ꯑꯩ ꯂꯤꯐ ꯂꯧꯗꯣꯔꯦ꯫ ꯑꯉꯥꯡ ꯎꯅꯕꯒꯤ ꯃꯇꯝ ꯀꯨꯏꯔꯛꯇ꯭ꯔꯦ꯫" ꯇꯥꯝꯅ ꯍꯥꯏꯒꯦ ꯌꯥꯎꯅ ꯍꯥꯏꯔꯤꯕꯅꯤ, ꯁꯨꯔꯨꯅ ꯄ꯭ꯔꯣꯛ ꯄ꯭ꯔꯣꯛ ꯆꯥꯛꯍꯟꯒꯦ ꯈꯜꯂꯤꯕꯅꯤ꯫ ꯑꯗꯨꯃꯛꯁꯨ ꯊꯣꯛꯈ꯭ꯔꯦ꯫ ꯇꯥꯝꯅꯥꯅ ꯈꯨꯝꯗꯣꯔꯛꯄ ꯄꯥꯎꯈꯨꯝꯅ ꯁꯨꯔꯨꯒꯤ ꯊꯃꯣꯏꯗ ꯃꯩ ꯆꯨꯁꯤꯜꯂꯛꯏ꯫ ꯁꯨꯔꯨ ꯃꯥꯅ ꯉꯝꯗ ꯌꯥꯗꯦ ꯍꯥꯏꯕꯒꯤ ꯃꯑꯣꯡꯗ ꯃꯥꯅ ꯑꯆꯨꯝꯕ ꯁꯥꯗꯨꯅ ꯍꯥꯏꯔꯛꯏ, "ꯃꯤꯁꯇ꯭ꯔꯦꯁ, ꯅꯣꯏꯅ ꯉꯝꯕꯁꯦ ꯉꯝꯃꯤꯗ꯫ ꯑꯩꯈꯣꯏꯗ ꯂꯩꯇꯕ ꯄꯋꯥꯔꯁꯦ ꯅꯣꯏꯗ ꯌꯥꯝ ꯌꯥꯎꯏ꯫ ꯂꯣꯟꯅꯕꯤ, ꯅꯪꯅ ꯏꯇꯩ ꯏꯅꯥꯎꯒꯤ ꯃꯔꯤꯁꯦ ꯄꯨꯡꯃꯥꯡ ꯍꯦꯛ ꯃꯥꯡꯍꯟꯕꯤꯔꯝꯂꯦ꯫ ꯅꯪ ꯁꯤꯒꯤ ꯄꯅꯤꯁꯃꯦꯟꯗꯤ ꯁꯣꯏꯗꯅ ꯐꯪꯒꯅꯤ꯫ ꯅꯪꯒꯤꯁꯨ ꯆꯩꯔꯥꯛ ꯁꯣꯏꯗꯅ ꯊꯨꯡꯉꯛꯈꯤꯅꯤ꯫ ꯅꯪꯒꯨꯝꯕ ꯀꯌꯥ ꯑꯃꯅ ꯊꯣꯔꯛꯄꯗꯒꯤꯅꯤ ꯉꯁꯤ ꯅꯨꯄꯤ ꯀꯌꯥꯅ ꯃꯄꯨꯔꯣꯏꯕ ꯂꯩꯅ ꯂꯩꯅ ꯃꯤꯅꯨꯡꯁꯤ ꯐꯪꯗꯅ ꯍꯤꯡꯂꯤꯕ꯫ ꯑꯩꯒꯨꯝꯕ ꯀꯌꯥ ꯃꯁꯤꯡ ꯍꯦꯟꯒꯠꯂꯛꯏꯁꯦ꯫ ꯅꯨꯄꯥ ꯁꯦꯜ ꯄꯥꯏꯔꯦꯅ ꯅꯥꯃꯩ ꯄꯥꯏꯔꯒ ꯌꯥꯜꯂꯛꯑꯒ ꯉꯁꯤꯗꯤ ꯑꯩꯒꯤ ꯏꯃꯨꯡꯁꯨ ꯅꯪꯅ ꯃꯆꯦꯠ ꯃꯆꯦꯠ ꯊꯨꯒꯥꯏꯕꯤꯔꯦꯗꯅ꯫ ꯍꯧꯖꯤꯛꯇꯤ ꯅꯪ ꯄꯦꯜꯂꯝꯃꯅꯤ, ꯐꯤꯔꯦꯞꯄ ꯑꯩꯈꯣꯏꯅꯤꯒꯤ ꯈꯥꯏꯕꯨꯡ ꯈꯥꯏꯕꯨꯡ ꯇꯥꯕ ꯃꯔꯤꯁꯦ ꯎꯔꯒ꯫" ꯇꯥꯝꯅꯥꯅ, "ꯄꯅꯤꯁꯃꯦꯟꯒꯤ ꯃꯇꯥꯡ ꯑꯣꯏꯔꯒꯅ ꯅꯪꯅ ꯐꯪꯐꯝ ꯊꯣꯛꯄꯅꯤ꯫ ꯑꯩꯕꯨ ꯃꯤꯁꯇ꯭ꯔꯦꯁꯅꯤ ꯍꯥꯏꯔꯤꯕ ꯂꯣꯟꯅꯕꯤ ꯅꯪ ꯌꯥꯝ ꯍꯥꯛꯃꯜꯂꯦ꯫ ꯂꯨꯍꯣꯡꯉꯕ, ꯅꯨꯄꯤ ꯊꯤꯔꯕ ꯅꯨꯄꯥ ꯑꯃꯕꯨ ꯃꯔꯨꯞ ꯑꯃꯒꯤ ꯃꯥꯏꯈꯨꯝ ꯎꯞꯂꯒ ꯅꯪꯅ ꯈꯨꯗꯣꯡꯆꯥꯕ ꯂꯧꯈꯤꯕ ꯅꯠꯇ꯭ꯔꯣ? ꯅꯪꯒꯤ ꯅꯈꯨꯔꯥ ꯅꯇꯣꯟꯁꯤꯡ, ꯅꯃꯥꯗꯨꯁꯨ ꯉꯝꯃꯤꯅꯦ꯫ ꯅꯨꯄꯤ ꯊꯤꯔꯕ ꯅꯨꯄꯥ ꯑꯃꯕꯨ ꯐꯩꯌꯦꯅ ꯅꯣꯏ ꯃꯌꯥꯝ ꯆꯪꯂꯒ ꯅꯪꯕꯨ ꯀꯠꯁꯤꯜꯂꯛꯈꯤꯕꯅꯤꯅꯦ꯫ ꯉꯁꯤ ꯅꯪꯅ ꯍꯤꯡꯂꯤꯕ ꯄꯨꯟꯁꯤ ꯃꯔꯦꯜꯗꯨꯗꯤ ꯅꯁꯥꯅ ꯍꯤꯡꯍꯟꯖꯕꯅꯤ꯫ ꯃꯇꯝꯗꯨꯗ ꯅꯪꯒꯤ ꯅꯃꯥꯏꯗ ꯑꯩꯅ ꯈꯨꯄꯥꯛꯅ ꯊꯥꯈꯤꯗꯕꯗꯣ ꯑꯩ ꯌꯥꯝ ꯄꯦꯜꯍꯧꯗ꯭ꯔꯦ꯫ ꯍꯧꯖꯤꯛꯁꯨ ꯈꯨꯄꯥꯛꯁꯦ ꯊꯥꯡꯒꯠꯂꯒ ꯅꯪꯒꯤ ꯈꯖꯥꯏꯗ ꯊꯥꯅꯤꯡꯕ ꯄꯣꯛꯂꯤ꯫ ꯑꯗꯨꯅ ꯋꯥ ꯉꯥꯡꯕꯗ ꯈꯔ ꯆꯦꯛꯁꯤꯜꯂꯨ꯫ ꯑꯗꯨꯒ ꯈꯣꯏ ꯃꯍꯨꯝꯗ ꯆꯛ ꯆꯛ ꯊꯤꯜꯂꯛꯀꯅꯨ꯫ ꯑꯔꯦꯝꯕꯗ ꯈꯣꯏꯅ ꯆꯤꯛꯂꯒ ꯂꯥꯏꯀꯠꯅꯒꯅꯤ꯫" ꯁꯨꯔꯨ ꯐꯨꯛ ꯍꯧꯒꯠꯂꯛꯏ꯫ "ꯅꯪ ꯃꯌꯥꯝ ꯃꯃꯥꯡꯁꯤꯗ ꯈꯣꯡꯒꯣꯏꯅꯔꯝꯃꯨꯔꯣ? ꯅꯪꯅ ꯉꯥꯡꯕ ꯈꯨꯗꯤꯡꯃꯛ ꯂꯣꯏ ꯆꯨꯝꯃꯤ ꯁꯤꯔꯣ? ꯅꯪ ꯍꯥꯛꯇꯛꯇ ꯑꯩꯁꯦ ꯐꯠꯇꯕꯤꯁꯨ ꯇꯥꯍꯜꯂꯝꯕ, ꯄꯨꯛꯆꯦꯜ ꯄꯤꯛꯄꯤꯁꯨ ꯑꯣꯏꯍꯜꯂꯝꯕ꯫ ꯑꯩ ꯑꯃ ꯐꯠꯇꯕ ꯑꯣꯏꯔꯛꯄꯗ ꯅꯪꯅ ꯆꯥꯎꯅ ꯃꯇꯦꯡ ꯄꯥꯡꯉꯝꯃꯤ꯫ ꯅꯪ ꯅꯊꯧ ꯅꯠꯇꯅ ꯑꯩꯒꯤ ꯄꯨꯟꯁꯤꯗ ꯆꯪꯉꯛꯈꯤꯕꯗꯒꯤ ꯑꯩꯗꯤ ꯐꯠꯇꯕꯤ ꯑꯣꯏꯍꯟꯈ꯭ꯔꯕꯅꯤ꯫" ꯇꯥꯝꯅꯥꯁꯨ ꯁꯪꯒꯠꯂꯛꯏ꯫ "ꯅꯪ ꯈꯛꯅ ꯈꯣꯡꯒꯣꯏꯅꯕ ꯍꯩꯕ꯭ꯔꯥ? ꯑꯩꯁꯨ ꯃꯤ ꯈꯣꯡꯒꯣꯏꯅꯕ ꯌꯥꯝ ꯍꯩ꯫ ꯂꯣꯟꯅꯕꯤꯗ ꯂꯣꯟꯅꯕꯤ ꯍꯥꯏꯕꯅꯤ, ꯁꯤꯕꯨ ꯑꯔꯥꯟꯕ ꯋꯥꯔꯣ? ꯑꯩ ꯑꯃ ꯂꯩꯅ ꯂꯩꯅ ꯑꯩꯒꯤ ꯏꯄꯨꯔꯣꯏꯕꯕꯨ ꯁꯣꯁꯥꯏꯇꯤꯒꯤ ꯃꯤꯠꯌꯦꯡꯗ ꯈꯨꯗꯣꯡꯆꯥꯕ ꯂꯧꯔꯒ ꯅꯣꯏ ꯃꯁꯦꯜ ꯁꯤꯟꯅꯔꯒ ꯂꯣꯟꯅꯕꯤ ꯑꯣꯏꯅ ꯅꯝꯗꯨꯅ ꯂꯥꯛꯈꯤꯕ ꯅꯠꯇ꯭ꯔꯅꯦ ꯅꯪꯕꯣ? ꯅꯪꯅ ꯃꯇꯝꯗꯨꯗ ꯇꯧꯈꯤꯕ ꯃꯌꯥꯝ ꯑꯩ ꯈꯪꯉꯝꯃꯣꯏ ꯍꯥꯏꯅ ꯈꯟꯕ꯭ꯔꯣ? ꯅꯪꯗ ꯅꯠꯇꯅ ꯅꯣꯏꯒꯤ ꯏꯃꯨꯡ ꯃꯅꯨꯡ ꯁꯥꯒꯩ ꯅꯥꯇꯩ ꯄꯨꯝꯅꯃꯛ ꯑꯩꯉꯣꯟꯗ ꯂꯥꯜꯂꯦ꯫" ꯇꯝꯅ ꯃꯈꯥ ꯇꯥꯔꯛꯏ, "ꯑꯩꯗꯤ ꯃꯇꯝꯗꯨꯗ ꯑꯩꯕꯨ ꯅꯨꯡꯁꯤꯗꯕ ꯃꯐꯝꯗ ꯑꯩ ꯂꯩꯕ ꯄꯥꯝꯗꯕꯒꯤ ꯊꯣꯛꯂꯛꯈꯤꯕꯅꯤ꯫ ꯑꯗꯨꯕꯨ ꯅꯪꯉꯣꯟꯗ ꯈꯨꯗꯣꯡꯆꯥꯕ ꯄꯤꯕ ꯑꯣꯏꯅ ꯊꯣꯛꯈ꯭ꯔꯦꯗꯅ꯫ ꯃꯇꯝꯗꯨꯗ ꯉꯁꯤꯒꯤ ꯑꯩꯁꯦ ꯑꯣꯏꯔꯝꯃꯕ, ꯅꯪ ꯁꯃꯥꯖꯁꯤꯗ ꯂꯤꯈꯠꯂꯒ ꯍꯤꯡꯕꯁꯨ ꯉꯝꯃꯝꯃꯣꯏ꯫" ꯅꯤꯡꯈꯣꯝꯕ ꯐꯠ ꯆꯪꯉꯛꯏ꯫ ꯑꯅꯤꯗꯣ ꯍꯣꯁꯄꯤꯇꯥꯜꯗ ꯂꯥꯛꯄꯗ ꯁꯨꯔꯨꯅ ꯀꯩꯅꯣꯝꯃ ꯊꯛꯈꯤꯁꯦ ꯍꯥꯏꯕꯒꯤ ꯑꯃꯗꯤ ꯃꯣꯏꯅ ꯌꯦꯡꯒꯗꯕ ꯗꯣꯛꯇꯔꯗꯨꯁꯨ ꯌꯧꯔꯛꯇ꯭ꯔꯤ ꯍꯥꯏꯕꯒꯤ ꯅꯤꯡꯈꯣꯝꯕꯅ ꯒꯥꯔꯤ ꯄꯥꯔꯛ ꯇꯧꯔꯝꯃꯒ ꯁꯨꯔꯨꯅ ꯍꯥꯟꯅ ꯀꯦꯟꯇꯤꯟꯗ ꯆꯪꯉꯛꯄꯅꯤ꯫ ꯁꯨꯔꯨ ꯋꯥ ꯃꯈꯥ ꯇꯥꯅꯤꯡꯗꯕꯒꯤ ꯅꯣꯛꯃꯤ ꯅꯣꯛꯃꯤ ꯁꯛꯐꯝ ꯁꯦꯝꯈꯤ꯫ ꯀꯩꯁꯨ ꯊꯣꯛꯇꯕ ꯁꯥꯈꯤ꯫ ꯅꯤꯡꯈꯣꯝꯕ ꯇꯥꯝꯅꯥꯗ ꯍꯥꯏꯐꯦꯠ ꯌꯦꯡꯂꯒ ꯁꯨꯔꯨꯗ ꯑꯃꯨꯛ ꯑꯣꯟꯁꯤꯜꯂꯛꯄꯗ ꯁꯨꯔꯨ ꯃꯣꯃꯣ ꯅꯣꯛꯂꯒ ꯂꯩꯔꯝꯃꯤ꯫ ꯅꯤꯡꯈꯣꯝꯕꯒꯤ ꯄꯥꯝꯕꯣꯝꯗ ꯀꯣꯟꯁꯤꯜꯂꯒ ꯏꯀꯦ ꯀꯦꯁꯤꯟꯅꯔꯛꯏ꯫ "ꯅꯪ ꯉꯥꯏꯕꯗ ꯁꯤꯒꯦ ꯇꯧꯋꯦ꯫ ꯀꯣꯛ ꯈꯔ ꯊꯨꯅ ꯂꯥꯛꯀꯦ ꯍꯥꯏꯗꯦ꯫" ꯅꯤꯡꯈꯣꯝꯕꯗꯤ ꯁꯨꯔꯨꯒꯤ ꯃꯑꯣꯡ ꯃꯇꯧꯗꯨꯗ ꯈꯔ ꯇꯜꯂꯤ꯫ ꯍꯧꯈꯤꯕ ꯐꯨꯗ ꯄꯣꯏꯖꯅꯤꯡꯒꯤ ꯀꯦꯁꯇꯣ ꯍꯦꯚꯤ ꯐꯥꯏꯟ ꯇꯧꯔꯒ ꯂꯣꯏꯈ꯭ꯔꯁꯨ ꯌꯥꯅꯈ꯭ꯔꯕꯁꯨ, ꯃꯥꯒꯤ ꯑꯗꯨꯒꯤ ꯃꯔꯝ ꯆꯠꯇꯨꯗꯒꯤ ꯅꯤꯡꯈꯣꯝꯕ ꯁꯨꯔꯨꯕꯨ ꯇꯟꯕ ꯍꯧꯈ꯭ꯔꯕꯅꯤ꯫ ꯑꯗꯨꯕꯨ ꯃꯈꯣꯏ ꯑꯅꯤ ꯂꯨꯍꯣꯡꯅꯕ ꯋꯥꯔꯤꯁꯨ ꯂꯣꯏꯈꯤꯕꯒ ꯁꯨꯔꯨꯅ ꯍꯣꯠꯅꯕꯤꯔꯛꯈꯤꯕ ꯃꯌꯥꯝꯗꯨꯒ ꯃꯔꯝ ꯑꯣꯏꯔꯒ ꯃꯥ ꯃꯃꯥꯏ ꯂꯩꯗꯨꯅꯁꯨ ꯆꯦꯟꯕ ꯉꯝꯈꯤꯗꯦ꯫ ꯊꯥꯒꯩ ꯁꯦꯡꯅ ꯁꯨꯔꯨꯅ ꯃꯥꯒꯤꯗꯃꯛ ꯍꯣꯠꯅꯕꯤꯔꯝꯗ꯭ꯔꯗꯤ ꯃꯥ ꯃꯣꯗꯦꯂꯤꯡꯒꯤ ꯂꯥꯏꯟꯗ ꯃꯥꯏ ꯄꯥꯛꯅ ꯆꯪꯁꯤꯟꯕꯁꯨ ꯉꯝꯃꯝꯂꯣꯏ꯫ ꯇꯥꯝꯅꯥ ꯁꯨꯔꯨꯒꯤ ꯑꯦꯛꯇꯤꯡꯗꯨꯗ ꯃꯃꯤꯠ ꯅꯥꯔꯛꯂꯕꯅꯤ꯫ ꯃꯥ ꯑꯗꯨꯝ ꯈꯪꯉꯤ, ꯃꯥꯅ ꯅꯤꯡꯈꯣꯝꯕ ꯅꯨꯡꯁꯤꯗꯦ꯫ ꯅꯨꯡꯁꯤꯕ ꯍꯥꯏꯕꯁꯤꯒ ꯁꯥꯁꯤꯟꯅꯕ ꯍꯥꯏꯕꯁꯤꯒ ꯃꯤꯠꯌꯦꯡꯅ ꯏꯔꯥꯏ ꯂꯥꯏꯅ ꯈꯟꯗꯣꯛꯄ ꯉꯝꯕꯅꯤ꯫ ꯁꯨꯔꯨꯒꯤ ꯃꯤꯠꯌꯦꯡꯗ ꯅꯤꯡꯈꯣꯝꯕ ꯅꯨꯡꯁꯤꯕꯒꯤ ꯃꯃꯤ ꯃꯆꯦꯠ ꯑꯃꯠꯇ ꯇꯥꯗꯦ꯫ ꯅꯨꯄꯤ ꯑꯃ ꯑꯣꯏꯔꯗꯤ ꯌꯨꯝ ꯄꯥꯟꯒꯗꯕꯅꯤ꯫ ꯄꯔꯐꯦꯛ ꯑꯣꯏꯕ ꯍꯁꯕꯦꯟ ꯑꯃ ꯊꯝꯗꯕ ꯌꯥꯗꯦ꯫ ꯑꯩꯒꯤ ꯅꯨꯄꯥꯅ ꯑꯩꯒꯤ ꯂꯛꯁꯔꯤꯅꯤ ꯍꯥꯏꯕꯒꯤ ꯄꯨꯊꯣꯛꯄꯗ ꯆꯣꯞꯄꯣꯏꯗꯕ ꯅꯨꯄꯥ ꯄꯥꯝꯕꯅꯤ꯫ ꯍꯁꯕꯦꯟ ꯑꯃꯒꯤ ꯃꯤꯡꯗ ꯑꯇꯥꯡꯕ ꯂꯩꯇꯦꯡ ꯑꯃꯒꯨꯝ꯫ ꯇꯥꯝꯅꯥꯅ, "Enjoy your menu, sir and madam. ꯁꯨꯔꯨ, ꯂꯨꯍꯣꯡꯕ ꯀꯔꯝ ꯀꯥꯟ ꯇꯥꯔꯒꯦ? ꯅꯪꯒꯤ ꯇꯥꯝꯌꯥꯏꯅ ꯅꯪ ꯂꯨꯍꯣꯡꯗꯣꯔꯦꯅ ꯇꯝꯃꯤ꯫ ꯄꯥꯎꯗꯁꯨ ꯑꯩꯅ ꯎꯈꯤꯕ꯫" ꯅꯤꯡꯈꯣꯝꯕ ꯅꯣꯛꯃꯤ ꯅꯣꯛꯃꯤ, "ꯀꯨꯏꯗ꯭ꯔꯦ꯫ Wish you all the best. ꯅꯨꯡꯉꯥꯏꯅ ꯑꯅꯥ ꯑꯌꯦꯛ ꯌꯥꯎꯗꯅ ꯄꯥꯟꯕ ꯑꯣꯏꯌꯨꯀꯣ꯫" ꯑꯁꯨꯝꯅ ꯂꯩꯔꯤꯉꯩ ꯊꯣꯏꯁꯨ ꯆꯪꯁꯤꯜꯂꯛꯏ꯫ ꯑꯅꯤꯗꯨꯗ ꯑꯣꯟꯁꯤꯜꯂꯝꯗ ꯇꯥꯝꯅꯥꯗ ꯍꯪꯉꯤ, "ꯅꯪ ꯕ꯭ꯔꯦꯛ ꯂꯧꯔꯔꯣꯏꯗ꯭ꯔꯣ?" "ꯀꯥꯏꯗꯩ ꯕ꯭ꯔꯦꯛꯅꯣꯗ? ꯕ꯭ꯔꯦꯛ ꯂꯧꯒꯦꯒ ꯍꯥꯏꯕ ꯇꯜꯂꯕꯅꯤ꯫ ꯍꯟꯗꯛ ꯁꯤꯟꯕ ꯑꯅꯧꯕ ꯑꯩꯈꯣꯏꯒꯤ ꯃꯦꯅꯦꯖꯔꯁꯦ ꯋꯥꯉꯥꯡ ꯁꯉꯥꯡ ꯌꯥꯝ ꯐꯖꯗꯦꯕ꯫ ꯈꯔ ꯈꯔ ꯌꯥꯝ ꯌꯦꯡꯁꯤꯜꯂꯦ꯫ ꯕ꯭ꯔꯦꯛꯇꯤ ꯃꯇꯝ ꯆꯥꯅ ꯂꯧ ꯍꯥꯏꯔꯛꯀꯅꯤ꯫ ꯑꯗꯨꯒ ꯕ꯭ꯔꯦꯛ ꯂꯧꯔꯤꯉꯩ ꯇꯥꯟꯖꯥꯗ ꯃꯥꯅ ꯆꯪꯉꯛꯄꯒ ꯃꯄꯥ ꯆꯥꯅꯈ꯭ꯔꯕ ꯏꯁꯧꯅ ꯃꯌꯥꯝ ꯄꯨꯝꯅꯃꯛꯀꯤ ꯃꯀꯣꯛ ꯉꯥꯎꯍꯜꯂꯦ꯫ ꯑꯗꯨꯒ ꯃꯥꯅ ꯏꯟꯁꯄꯦꯛꯁꯟ ꯂꯥꯛꯇꯣꯏ ꯇꯥꯏꯃꯤꯡꯁꯤꯅ ꯕ꯭ꯔꯦꯛ ꯃꯇꯝꯗ꯫ ꯑꯅꯤꯗꯨ ꯈꯔ ꯆꯠꯊꯣꯛꯈ꯭ꯔꯒ ꯂꯦꯞꯇꯨꯅ ꯋꯥꯔꯤ ꯇꯧꯏ꯫ ꯍꯥꯏꯅꯔꯤꯉꯩ ꯃꯦꯅꯦꯖꯔꯗꯨꯁꯨ ꯆꯪꯉꯛꯏ꯫ ꯑꯅꯤꯗꯨꯒꯤ ꯃꯅꯥꯛ ꯆꯪꯉꯛꯄꯗ ꯇꯥꯝꯅꯥ ꯃꯉꯣꯟꯗ ꯆꯩꯔꯛꯂꯅꯤ ꯍꯥꯏꯅ ꯃꯤꯍꯨꯜ ꯊꯤꯅ ꯈꯪꯈꯤꯗ꯭ꯔꯕꯅꯤ꯫ ꯑꯗꯨꯕꯨ ꯃꯦꯅꯦꯖꯔꯗꯣ ꯃꯣꯟꯗꯥ ꯈꯔ ꯅꯨꯡꯉꯥꯏꯕ꯭ꯔꯥ ꯍꯔꯥꯎ ꯍꯔꯥꯎ ꯍꯪꯉꯛꯏ꯫ "ꯅꯕꯥꯅꯤꯁꯨ ꯕ꯭ꯔꯦꯛ ꯂꯧꯒꯦ ꯇꯧꯔꯝꯃꯤꯔꯣ?" ꯇꯥꯝꯅꯥ ꯏꯉꯛ ꯉꯛꯅ, "ꯍꯣꯏ ꯁꯥꯔ꯫" "ꯐꯔꯦ ꯐꯔꯦ, ꯂꯧꯊꯣꯛꯑꯣ꯫" ꯆꯩꯔꯛꯁꯤꯗ ꯐꯤꯔꯦꯞꯄ ꯃꯥꯁꯨ ꯃꯥꯒꯤ PAꯗꯨꯒ ꯄꯨꯟꯅ ꯆꯪꯃꯤꯟꯅꯔꯛꯄ ꯎꯔꯦ꯫ ꯐꯤꯔꯦꯞꯄ ꯎꯕꯁꯤꯗ ꯄꯛꯂꯥꯛꯇ ꯂꯥꯛꯏ ꯍꯥꯏꯅ ꯈꯔꯁꯨ ꯁꯥꯎꯅꯤꯡꯕ ꯄꯣꯛꯏ꯫ ꯃꯦꯅꯦꯖꯔꯗꯨꯁꯨ ꯍꯔꯥꯎ ꯍꯔꯥꯎ ꯆꯪꯁꯤꯟꯈ꯭ꯔꯒ ꯐꯤꯔꯦꯞꯄꯒ ꯍꯦꯟꯁꯦꯛ ꯇꯧꯅꯩ꯫ ꯑꯗꯨꯒ ꯋꯥꯔꯤ ꯈꯔ ꯁꯥꯟꯅꯔꯒ ꯇꯦꯕꯜ ꯑꯃꯗ ꯆꯪꯁꯤꯟꯈꯤꯕꯗꯣ ꯇꯥꯝꯅꯥꯅ ꯆꯦꯞꯊꯔꯒ ꯐꯤꯔꯦꯞꯄꯗ ꯌꯦꯡꯉꯛꯏ꯫ ꯐꯤꯔꯦꯞꯄ ꯃꯥꯁꯨ ꯄꯤꯁꯨꯝ ꯅꯥꯝꯃꯅ ꯊꯦꯛ ꯊꯦꯛꯀꯠꯂꯒ ꯀꯔꯤꯅꯣ ꯍꯥꯏꯅ ꯏꯪꯒꯤꯠꯇꯁꯨ ꯍꯪꯉꯛꯈ꯭ꯔꯦ꯫ ꯇꯥꯝꯅꯥ ꯑꯃꯨꯛꯁꯨ ꯀꯩꯁꯨ ꯇꯧꯗꯦ ꯍꯥꯏꯅ ꯃꯉꯛꯅ ꯁꯥꯏꯟ ꯇꯧꯈ꯭ꯔꯒ ꯊꯣꯏꯒꯤꯒ ꯃꯈꯣꯏ ꯑꯅꯤꯗꯨꯁꯨ ꯇꯦꯕꯜ ꯑꯃꯗ ꯐꯝꯊꯈ꯭ꯔꯦ꯫ ꯁꯣꯝꯗꯁꯨ ꯐꯤꯔꯦꯞꯄ ꯃꯦꯅꯦꯖꯔꯁꯨ ꯑꯣꯏꯔꯤꯕ ꯗꯤꯔꯦꯛꯇꯔ ꯏꯟꯆꯥꯔꯖ ꯄꯨꯔꯤꯕ ꯅꯨꯄꯥꯗꯨꯒ ꯋꯥꯔꯤ ꯁꯥꯟꯅꯩ꯫ ꯀꯦꯟꯇꯤꯟꯗꯨꯗ ꯐꯪꯕ ꯃꯦꯅ꯭ꯌꯨꯗꯨ ꯂꯤꯁ ꯑꯣꯏꯅ ꯁꯣꯐ ꯀꯣꯐꯤꯗ ꯌꯥꯎꯕꯗꯣ ꯂꯦꯞꯇꯣꯞꯇꯨꯗ ꯑꯣꯄꯟ ꯇꯧꯔꯒ ꯐꯤꯔꯦꯞꯄꯗ ꯊꯥꯡꯖꯤꯜꯂ ꯌꯦꯡꯍꯜꯂꯤ꯫ ꯃꯦꯅꯦꯖꯔꯅ, "ꯁꯥꯔ ꯐꯤꯔꯦꯞꯄ, ꯀꯦꯟꯇꯤꯟꯒꯤ ꯃꯦꯅ꯭ꯌꯨꯁꯤꯗ ꯂꯩꯔꯦ꯫ ꯁꯤꯗꯒꯤ ꯆꯥꯅꯤꯡꯕ ꯑꯃ ꯈꯜꯂꯒ ꯇꯦꯁ ꯇꯧꯕ ꯌꯥꯅꯤ꯫ ꯆꯥꯅꯕꯗꯤ ꯌꯥꯝꯅ ꯍꯥꯎꯇꯕ ꯇꯧꯔꯣꯏ꯫ ꯑꯩꯈꯣꯏꯒꯤ ꯁꯦꯞꯁꯤ ꯊꯣꯡꯕ ꯊꯥꯛꯄ ꯌꯥꯝꯅ ꯍꯩ꯫ ꯇꯦꯁ ꯍꯥꯟꯅ ꯇꯧꯔꯒ ꯀꯟꯇ꯭ꯔꯦꯛꯇꯨꯒꯤ ꯃꯇꯥꯡꯗ ꯑꯣꯏꯅ ꯁꯥꯁꯦ ꯍꯥꯏꯔꯁꯨ ꯌꯥꯔꯦ꯫" ꯐꯤꯔꯦꯞꯄ ꯅꯣꯛꯐꯦꯠ ꯇꯧꯔꯒ, "ꯃꯦꯅꯦꯖꯔ ꯁꯥꯔ, ꯑꯩ ꯆꯥꯅꯕ ꯇꯦꯁ ꯇꯧꯗ꯭ꯔꯁꯨ ꯌꯥꯔꯦ꯫ ꯃꯦꯅꯦꯖꯔ ꯁꯥꯔꯁꯨ ꯑꯅꯧꯕ ꯂꯥꯛꯄꯅꯤꯅ ꯈꯪꯉꯝꯃꯔꯣꯏ꯫ ꯀꯦꯟꯇꯤꯟꯒꯤ ꯁꯦꯐ ꯅꯨꯄꯤꯗꯣ ꯑꯩꯒꯤ ꯂꯣꯏꯅꯕꯤꯅꯤ꯫ ꯅꯨꯡꯇꯤꯒꯤ ꯃꯥꯅ ꯊꯣꯡꯕ ꯑꯗꯨꯝ ꯆꯥꯔꯒ ꯂꯩꯔꯝꯃꯤꯅ ꯃꯍꯥꯎ ꯈꯪꯂꯦ꯫" ꯃꯦꯅꯦꯖꯔ ꯌꯥꯝ ꯉꯛꯅ ꯇꯥꯝꯅꯥꯔꯣꯝꯗ ꯌꯦꯡꯂꯝꯂꯒ ꯐꯤꯔꯦꯞꯄꯗ ꯑꯃꯨꯛ ꯌꯦꯡꯂꯛꯏ꯫ ꯃꯥ ꯁꯨꯛꯊꯥ ꯊꯥꯖꯗꯦ꯫ ꯑꯁꯨꯛ ꯌꯥꯝ ꯃꯃꯤꯡ ꯆꯠꯂꯤꯕ ꯗꯥꯏꯔꯦꯛꯇꯔ ꯑꯃꯒꯤ ꯅꯨꯄꯤꯅ ꯏꯆꯝ ꯆꯝꯕ ꯀꯦꯟꯇꯤꯟ ꯃꯆꯥꯁꯤꯗ ꯁꯦꯐ ꯑꯣꯏꯅ ꯂꯩꯔꯝꯒꯅꯤ ꯍꯥꯏꯕꯗꯤ ꯃꯥ ꯍꯧꯖꯤꯛꯁꯨ ꯊꯥꯖꯕ ꯉꯝꯗꯦ꯫ ꯐꯤꯔꯦꯞꯄ ꯃꯦꯅꯦꯖꯔꯗꯨꯒꯤ ꯑꯉꯛꯄ ꯃꯤꯠꯌꯦꯡꯗ ꯃꯥꯁꯨ ꯅꯣꯛꯃꯤ ꯅꯣꯛꯃꯤ ꯃꯈꯥ ꯇꯥꯔꯛꯏ꯫ ꯃꯥꯒꯤ ꯄ꯭ꯔꯣꯐꯦꯁꯟ ꯈꯨꯗꯤꯡꯃꯛ ꯑꯩꯅ ꯔꯦꯁꯄꯦꯛ ꯇꯧꯏ꯫ ꯊꯣꯡꯕ ꯊꯥꯛꯄꯁꯨ ꯌꯥꯝ ꯄꯥꯝꯕꯅꯤ꯫ ꯑꯗꯨꯅ ꯑꯩꯅ ꯔꯦꯁꯇꯨꯔꯦꯟꯠ ꯑꯃ ꯁꯥꯒꯠꯀꯦꯅ ꯈꯜꯂꯛꯄ ꯀꯨꯏꯔꯦ꯫ ꯃꯦꯅꯦꯖꯔꯗꯨꯁꯨ ꯍꯔꯥꯎꯕꯗ ꯂꯣꯏꯈ꯭ꯔꯦ꯫ ꯑꯁꯨꯛ ꯆꯥꯎꯅ ꯀꯨꯏꯅ ꯕꯤꯖꯤꯅꯦꯁ ꯇꯧꯔꯛꯂꯕ ꯃꯤꯁꯛ ꯑꯃꯒ ꯀꯟꯇ꯭ꯔꯦꯛ ꯁꯥꯏꯟ ꯇꯧꯃꯤꯟꯅꯔꯒ ꯊꯕꯛ ꯄꯨꯟꯕ ꯍꯥꯏꯕꯁꯦ ꯇꯨꯡꯗ ꯌꯥꯝꯅ ꯆꯥꯎꯈꯠꯄ ꯉꯝꯒꯅꯤ ꯈꯜꯂꯤ꯫ ꯁꯥꯔ ꯐꯤꯔꯦꯞꯄꯒꯤ ꯂꯣꯏꯅꯕꯤ ꯃꯦꯗꯥꯝꯗꯣ ꯑꯩꯈꯣꯏꯒꯤ ꯁ꯭ꯇꯥꯐ ꯑꯣꯏꯔꯨꯕꯒꯤ ꯑꯩꯈꯣꯏꯁꯨ ꯄ꯭ꯔꯣꯐꯤꯠ ꯈꯔꯗꯤ ꯐꯪꯖꯗꯧꯔꯦ꯫ ꯌꯥꯝ ꯅꯨꯡꯉꯥꯏꯖꯩ꯫ ꯁ꯭ꯇꯥꯐ ꯑꯃꯅ ꯊꯛꯅꯕ ꯑꯍꯨꯝꯁꯨ ꯄꯨꯊꯣꯔꯛꯂꯒ ꯇꯦꯕꯜꯗꯨꯗ ꯊꯝꯃꯤ꯫ ꯁꯨꯔꯨꯒ ꯅꯤꯡꯈꯣꯝꯕꯒꯁꯨ ꯂꯩꯕꯅꯤ꯫ ꯁꯨꯔꯨꯅꯗꯤ ꯐꯤꯔꯦꯞꯄ ꯎꯏ, ꯅꯤꯡꯈꯣꯝꯕꯅꯗꯤ ꯎꯈꯤꯗ꯭ꯔꯦ꯫ ꯁꯨꯔꯨꯅ ꯐꯤꯔꯦꯞꯄꯗ ꯍꯨꯔꯥꯟ ꯍꯨꯔꯥꯟ ꯌꯦꯡꯕꯗꯨꯁꯨ ꯇꯥꯝꯅꯥꯅ ꯎꯈ꯭ꯔꯦ꯫ ꯑꯗꯨꯅ ꯇꯥꯝꯅꯥꯁꯨ ꯐꯤꯔꯦꯞꯄꯗ ꯈꯝꯕꯟꯕ ꯐꯥꯎꯔꯛꯂꯝꯃꯤ꯫ ꯐꯤꯔꯦꯞꯄ ꯖꯨꯁꯇꯨ ꯊꯛꯂꯤꯉꯩ ꯃꯦꯁꯦꯖ ꯂꯥꯛꯁꯤꯜꯂꯤ꯫ ꯌꯦꯡꯂꯨꯕꯗ ꯇꯥꯝꯅꯥꯒꯤ ꯑꯣꯏꯔꯝꯃꯤ꯫ "ꯀꯩꯗꯧꯕ ꯂꯥꯛꯏꯕꯁꯤꯗ?" ꯐꯤꯔꯦꯞꯄ ꯅꯣꯛꯃꯤ ꯅꯣꯛꯃꯤ ꯂꯛꯅꯔꯒ ꯔꯤꯄ꯭ꯂꯥꯏ ꯍꯜꯂꯤ꯫ "ꯅꯪ ꯌꯦꯡꯕ꯫ ꯉꯔꯥꯡ ꯅꯨꯃꯤꯗꯥꯡ ꯅꯪꯅ ꯇꯨꯝꯈ꯭ꯔꯀꯥꯟꯗꯁꯨ ꯌꯦꯡꯉꯤ, ꯑꯗꯨꯕꯨ ꯄꯦꯟꯗꯦ꯫" "ꯑꯁ, ꯀꯩꯅꯣ ꯑꯁꯥꯏꯕꯣ? ꯑꯩꯅ ꯌꯦꯡ ꯌꯦꯡꯉꯁꯨ ꯅꯪꯉꯣꯟꯗ ꯗꯤꯁꯇꯔꯕ ꯇꯧꯕ꯭ꯔꯅꯦ?" "ꯇꯧꯗꯃꯤꯗ꯫" "ꯖꯨꯁ ꯊꯛꯑꯒꯅꯦ, ꯄ꯭ꯔꯞ ꯄ꯭ꯔꯞ ꯍꯜꯂꯣ꯫ ꯅꯪ ꯎꯍꯟꯅꯤꯡꯗꯕ ꯃꯤ ꯌꯥꯝ ꯂꯩ꯫" ꯐꯤꯔꯦꯞꯄ ꯀꯅꯥ ꯂꯩꯕꯅꯣ ꯀꯣꯏꯂꯩ ꯂꯩꯗꯨꯅ ꯌꯦꯡꯂꯨꯕꯗ ꯂꯤꯟꯗꯨ ꯑꯃ ꯐꯛꯂꯥꯡ ꯀꯥꯔꯛꯇ ꯃꯉꯣꯟꯗ ꯆꯥꯗꯧꯒꯤ ꯃꯑꯣꯡꯗ ꯌꯦꯡꯉ ꯂꯩꯔꯝꯕꯗꯨ ꯎꯈ꯭ꯔꯦ꯫ ꯔꯤꯄ꯭ꯂꯥꯏ ꯑꯃꯨꯛ ꯍꯜꯂꯤ꯫ "ꯁꯥꯊꯤꯕ ꯂꯤꯟꯅꯤꯅꯦ ꯁꯤꯗꯤ꯫ ꯍꯜꯂꯣ ꯊꯨꯅ꯫" "ꯑꯣꯀꯦ ꯕꯣꯁ꯫" ꯍꯥꯏꯔꯒ ꯐꯤꯔꯦꯞꯄ ꯋꯥꯔꯤ ꯃꯔꯛ ꯊꯠꯂꯝꯂꯒ ꯍꯧꯒꯠꯂꯛꯂꯦ꯫ ꯑꯗꯨꯒ ꯇꯥꯝꯅꯥꯅ ꯐꯝꯂꯤꯗꯨꯒꯤ ꯃꯅꯥꯛ ꯂꯥꯛꯂꯦ꯫ ꯊꯣꯏꯒꯁꯨ ꯀꯧꯅꯩ꯫ ꯑꯗꯨꯒ ꯑꯃꯨꯛ ꯇꯥꯝꯅꯥꯗ ꯍꯥꯏꯔꯛꯏ, "ꯃꯦꯅꯦꯖꯔꯁꯤꯒ ꯈꯪꯅꯧ ꯂꯥꯛꯑꯣ, ꯑꯩꯈꯣꯏꯒ ꯕꯤꯖꯤꯅꯦꯁ ꯄꯨꯟꯗꯣꯏꯅꯤ꯫ ꯊꯣꯏ, ꯅꯪ ꯉꯥꯛ ꯐꯝꯃꯝꯃꯨꯀꯣ, ꯑꯩ ꯇꯥꯝꯅꯥꯁꯦ ꯉꯥꯛꯇꯪꯈꯛ ꯋꯥꯏꯖꯒꯦ꯫" "ꯍꯣꯏ, ꯌꯥꯏꯌꯦ, ꯋꯥꯏꯖꯧꯑꯣ꯫" ꯇꯥꯝꯅꯥꯁꯨ ꯍꯧꯒꯠꯂꯛꯂꯦ꯫ ꯑꯗꯨꯒ ꯑꯅꯤꯃꯛꯇꯣ ꯃꯦꯅꯦꯖꯔꯗꯨꯒꯤ ꯃꯅꯥꯛ ꯆꯪꯃꯤꯟꯅꯔꯛꯏ꯫ ꯃꯦꯅꯦꯖꯔꯗꯨꯗ ꯇꯥꯝꯅꯥꯅ, "ꯁꯥꯔ꯫" ꯐꯤꯔꯦꯞꯄꯁꯨ ꯇꯥꯝꯅꯥꯁꯨ ꯆꯦꯌꯔꯗꯨꯗ ꯐꯝꯊꯔꯛꯂꯒ ꯐꯤꯔꯦꯞꯄꯅ ꯃꯦꯅꯦꯖꯔꯗꯨꯗ ꯃꯥꯒꯤ ꯂꯣꯏꯅꯕꯤꯗꯣ ꯑꯃꯨꯛꯀꯁꯨ ꯁꯛ ꯇꯥꯛꯂꯛꯏ꯫ "ꯃꯦꯅꯦꯖꯔ ꯁꯥꯔ, ꯃꯍꯥꯛꯁꯦ ꯑꯩꯒꯤ ꯂꯣꯏꯅꯕꯤ꯫ ꯊꯣꯡꯕ ꯊꯥꯛꯄꯒꯤ ꯑꯩꯅ ꯊꯥꯒꯠꯄ ꯇꯥꯅꯗ꯭ꯔꯅ ꯀꯩꯝꯇ ꯍꯥꯏꯖꯗ꯭ꯔꯕꯅꯤ꯫ ꯃꯥꯒ ꯂꯝꯕꯥ ꯄꯥꯕꯤꯅꯕ ꯂꯩꯔꯔꯣꯏ꯫" ꯇꯥꯝꯅꯥ ꯐꯤꯔꯦꯞꯄꯅ ꯃꯥꯕꯨ ꯋꯥꯡꯅ ꯊꯥꯒꯠꯂꯛꯄꯗꯣ ꯏꯀꯥꯏꯕꯅ ꯃꯔꯨ ꯈꯤꯇꯪ ꯂꯨꯛꯊꯩ꯫ ꯃꯦꯅꯦꯖꯔꯗꯨꯁꯨ ꯃꯣꯃꯣꯟ ꯅꯣꯛꯂꯒ, ꯑꯗꯨꯒꯤ ꯋꯥꯗꯤ ꯑꯩꯈꯣꯏꯒꯤ ꯀꯦꯟꯇꯤꯟꯗ ꯁꯦꯐ ꯑꯅꯤꯈꯛ ꯂꯩꯕꯁꯦ ꯆꯥꯅꯕꯁꯦ ꯌꯥꯝ ꯍꯥꯎꯕꯒꯤ ꯇꯤꯞꯁ ꯌꯥꯝ ꯐꯪꯉꯤ꯫ ꯃꯁꯥ ꯃꯁꯥꯅꯁꯨ ꯍꯣꯠꯅꯖꯕ ꯌꯥꯝ ꯀꯟꯖꯩ꯫ ꯑꯩꯗꯤ ꯇꯥꯝꯅꯥꯅ ꯍꯌꯦꯡ ꯃꯦꯇꯔꯅꯤꯇꯤ ꯂꯤꯚꯁ ꯀꯌꯥꯝ ꯀꯨꯏꯅ ꯂꯧꯈꯤꯗꯣꯏꯅꯣ ꯈꯟꯕꯗ ꯃꯊꯥ ꯍꯧꯖꯤꯛꯇꯩ ꯁꯥꯔꯕꯅꯤ꯫ ꯁꯥꯔ, ꯑꯩꯗꯤ ꯁꯤꯟꯐꯝꯁꯦ ꯌꯥꯝ ꯄꯥꯝꯖꯕꯅꯤꯅ ꯌꯥꯔꯤꯈꯩ ꯊꯣꯛꯇꯅꯕ, ꯂꯤꯚꯁ ꯂꯧꯗꯅꯕ ꯍꯣꯠꯅꯖꯒꯦ꯫ ꯑꯗꯣ ꯁꯥꯔ, ꯁꯥꯔ ꯍꯣꯏꯁꯨ ꯉꯥꯏꯍꯥꯛ ꯐꯝꯕꯤꯍꯣꯀꯣ꯫ ꯍꯣꯏ, ꯍꯣꯏ꯫ ꯇꯥꯝꯅ ꯍꯧꯒꯠꯂꯒ ꯍꯥꯟꯅꯒꯤ ꯐꯝꯐꯝꯂꯣꯝꯗ ꯑꯃꯨꯛ ꯆꯠꯈꯤꯗꯨꯅ ꯐꯝꯈ꯭ꯔꯦ꯫ ꯁꯣꯝꯗꯁꯨ ꯋꯥꯔꯤ ꯃꯈꯥ ꯆꯠꯊꯩ꯫ ꯃꯦꯅꯦꯖꯔꯗꯨꯒꯤ ꯃꯃꯥꯡꯗ ꯃꯥꯒꯤ ꯅꯨꯄꯤꯗꯨꯕꯨꯁꯨ ꯊꯥꯒꯠꯂꯛꯂꯤꯕꯅꯤ꯫ ꯇꯥꯝꯅꯥꯁꯦ ꯃꯍꯧꯁꯥꯅ ꯄꯪꯆꯨꯋꯦꯜꯁꯨ ꯌꯥꯝꯅ ꯑꯣꯏꯕꯅꯤ꯫ ꯃꯥꯅ ꯊꯕꯛꯁꯦ ꯄꯥꯝꯖꯕꯁꯤꯗ ꯄꯥꯕꯨꯡꯅ ꯑꯩꯒꯤꯅꯁꯨ ꯑꯗꯨꯝ ꯇꯧꯖꯔꯁꯅꯣꯅ ꯊꯥꯗꯣꯛꯑꯕ꯫ ꯊꯕꯛ ꯍꯜꯂꯁꯨ ꯄꯣꯊꯥꯔꯒꯦ, ꯋꯥꯔꯦ ꯍꯥꯏꯗꯨꯅ ꯂꯩꯇꯦ꯫ ꯋꯥꯗꯕꯗꯤ ꯅꯠꯇꯦ, ꯑꯗꯨꯕꯨ ꯋꯥꯔꯦ ꯍꯥꯏꯔꯗꯤ ꯊꯕꯛ ꯄꯣꯊꯥꯔꯣꯅ ꯍꯥꯏꯔꯛꯑꯅꯤꯅ ꯇꯦꯟꯁꯟꯁꯨ ꯐꯖꯅ ꯂꯩꯔꯕꯅꯤ꯫ ꯑꯗꯨꯏꯁꯨ ꯃꯊꯛꯇ ꯍꯧꯖꯤꯛꯇꯤ ꯅꯨꯄꯤ ꯈꯨꯗꯤꯡꯃꯛꯁꯦ ꯌꯨꯝꯗ ꯍꯥꯎꯁ ꯋꯥꯏꯐ ꯑꯣꯏꯅꯁꯨ ꯂꯩꯇ꯭ꯔꯦ꯫ ꯃꯥꯒꯤ ꯃꯥꯒꯤ ꯁꯤꯟꯐꯝ ꯑꯃꯃꯝ ꯍꯣꯠꯅꯖꯔꯒ ꯃꯄꯨꯔꯣꯏꯕꯒꯤ ꯃꯇꯦꯡ ꯇꯧꯅꯕ, ꯏꯃꯨꯡ ꯄꯨꯅꯕ ꯍꯣꯠꯅꯕꯗ ꯊꯧꯗꯥꯡ ꯇꯪꯈꯥꯏ ꯑꯃ ꯂꯧꯅꯔꯦ꯫ ꯃꯁꯤ ꯆꯥꯎꯈꯠꯂꯛꯄꯒꯤ ꯈꯨꯗꯝ ꯑꯃꯅꯤ ꯍꯥꯏꯕ ꯌꯥꯏ꯫ ꯁꯤꯗ ꯅꯨꯄꯥ ꯑꯩꯈꯣꯏꯅꯁꯨ ꯌꯨꯝꯗ ꯅꯨꯄꯤꯅ ꯆꯥꯛꯊꯣꯡ ꯄꯣꯡꯁꯨ ꯇꯧꯕ, ꯑꯉꯥꯡ ꯅꯨꯄꯤ ꯂꯧꯕꯗ ꯆꯞ ꯆꯥꯅ ꯃꯇꯦꯡ ꯄꯥꯡꯐꯝ ꯊꯣꯛꯏ꯫ ꯃꯥꯅ ꯁꯦꯜ ꯇꯥꯟꯕꯗ ꯃꯇꯦꯡ ꯄꯥꯡꯁꯤꯜꯂꯗꯤ ꯑꯩꯈꯣꯏꯅꯁꯨ ꯌꯨꯝꯒꯤ ꯊꯕꯛꯇ ꯃꯇꯦꯡ ꯄꯥꯡꯐꯝ ꯊꯣꯛꯏ꯫ ꯃꯇꯝ ꯑꯃꯒꯤ ꯅꯨꯄꯤꯅ ꯌꯨꯝꯗ ꯑꯉꯥꯡ ꯈꯔ ꯂꯧꯔꯒ ꯆꯥꯛ ꯈꯔ ꯊꯣꯡꯉꯒ ꯁꯨꯝ ꯂꯩꯒꯗꯕꯅꯤ ꯍꯥꯏꯕꯒꯤ ꯆꯠꯅꯕꯤꯗꯣ ꯍꯧꯖꯤꯛꯇꯤ ꯂꯩꯇ꯭ꯔꯦ꯫ ꯃꯥꯅꯤ, ꯌꯥꯝ ꯆꯨꯝꯃꯤ꯫ ꯆꯥꯎꯈꯠꯂꯛꯄꯒꯤ ꯑꯐꯕ ꯀꯥꯟꯅꯕꯅ ꯂꯝꯕꯤ ꯊꯣꯡ ꯆꯥꯎꯈꯠꯂꯕꯅꯤꯅ ꯆꯠꯊꯣꯛ ꯆꯠꯁꯤꯟꯗ ꯌꯥꯝꯅꯁꯨ ꯅꯨꯡꯉꯥꯏꯔꯦ꯫ ꯑꯔꯥꯞꯄ ꯑꯅꯛꯄ ꯍꯥꯏꯕ ꯑꯃ ꯂꯩꯇ꯭ꯔꯦ, ꯂꯣꯏꯅꯃꯛ ꯆꯞ ꯃꯥꯟꯅꯔꯦ꯫ ꯃꯇꯝ ꯑꯃꯗ ꯆꯠꯊꯣꯛ ꯆꯠꯁꯤꯟꯗ ꯌꯥꯝꯅ ꯈꯨꯗꯣꯡꯆꯥꯗꯕ ꯃꯥꯌꯣꯛꯅꯔꯝꯃꯤ꯫ ꯑꯗꯨꯕꯨ ꯃꯗꯨ ꯍꯧꯖꯤꯛꯀꯥꯟꯗꯤ ꯂꯩꯇ꯭ꯔꯦ꯫ ꯁꯥꯔ ꯍꯣꯏ, ꯑꯩꯈꯣꯏ ꯍꯣꯠꯅꯃꯤꯟꯅꯔꯒ ꯊꯕꯛ ꯐꯪꯗꯕꯁꯤꯡ ꯊꯕꯛ ꯄꯤꯃꯤꯟꯅꯁꯦ꯫ ꯑꯩꯈꯣꯏꯁꯨ ꯃꯣꯏꯁꯨ ꯄꯨꯟꯅ ꯆꯥꯎꯈꯠꯃꯤꯟꯅꯔꯕ ꯀꯥꯟꯗ ꯆꯥꯎꯈꯠꯄ ꯈꯨꯟꯅꯥꯏ ꯑꯃ ꯁꯦꯝꯗꯧꯔꯤꯕꯅꯤ꯫ ꯑꯁꯨꯝꯅ ꯋꯥꯔꯤ ꯉꯥꯏꯍꯥꯛ ꯁꯥꯟꯅꯔꯦ꯫ ꯄ꯭ꯔꯥꯏꯚꯦꯠꯀꯤꯁꯨ ꯕꯤꯖꯤꯅꯦꯁꯀꯤ ꯃꯇꯥꯡꯗꯁꯨ꯫ ꯋꯥꯔꯤꯗ ꯄꯨꯡꯁꯨ ꯍꯧꯈꯤꯕ ꯈꯪꯍꯧꯕ ꯅꯠꯇ꯭ꯔꯦ꯫ ꯄꯨꯡ 2 ꯇꯥꯔꯛꯂꯕꯅꯤ꯫ ꯐꯤꯔꯦꯞꯄ ꯈꯨꯗꯥꯡ ꯘꯔꯤꯗꯨ ꯌꯦꯡꯂꯨꯔꯕ ꯇꯨꯡ, "ꯐꯔꯦ, ꯄꯨꯡꯁꯨ 2 ꯇꯥꯁꯜꯂꯛꯑꯦ, ꯑꯩꯁꯨ ꯍꯟꯅꯕ ꯇꯧꯔꯒꯦ" ꯍꯥꯏꯗꯨꯅ ꯍꯧꯒꯠꯅꯔꯛꯂꯦ꯫ ꯐꯤꯔꯦꯞꯄ ꯇꯥꯝꯅꯥꯒꯤ ꯃꯅꯥꯛꯂꯣꯝꯗ ꯆꯪꯁꯤꯜꯂꯛꯏ꯫ ꯀꯥꯎꯟꯇꯔ ꯃꯄꯥꯟꯗꯨꯗ ꯂꯦꯞꯂꯒ, "ꯄꯨꯡ 2 ꯇꯥꯔꯦ, ꯍꯜꯂꯁꯤꯗꯅ ꯕꯣꯁ꯫" ꯂꯩꯃꯤꯟꯅꯔꯝꯕꯤ ꯁ꯭ꯇꯥꯐ ꯅꯨꯄꯥꯗꯣ ꯇꯨꯃꯤꯟꯅ ꯅꯣꯛꯏ꯫ ꯐꯤꯔꯦꯞꯄ ꯑꯃꯨꯛꯀꯁꯨ, "ꯂꯣꯏꯁꯤꯜꯂꯣ, ꯍꯜꯂꯁꯦ, ꯍꯟꯃꯤꯟꯅꯈ꯭ꯔꯁꯦ꯫" ꯇꯥꯝꯅꯥꯁꯨ ꯂꯣꯏꯁꯤꯟꯈ꯭ꯔꯦ꯫ ꯃꯥꯒꯤ ꯗ꯭ꯌꯨꯇꯤ ꯃꯇꯝꯁꯨ ꯂꯣꯏꯔꯛꯂꯕꯅꯤꯅ ꯃꯐꯤ ꯍꯣꯡꯂꯒ ꯊꯣꯔꯛꯏ꯫ ꯁ꯭ꯇꯥꯐ ꯁꯤꯞꯁꯨ ꯁꯤꯜꯍꯧꯔꯦ꯫ ꯃꯣꯏ ꯑꯅꯤ ꯊꯣꯔꯛꯄꯗ ꯅꯤꯡꯈꯣꯝꯕꯒ ꯁꯨꯔꯨꯒꯗꯣ ꯗꯣꯛꯇꯔ ꯌꯦꯡꯉꯨꯔꯒ ꯊꯣꯔꯛꯄ ꯑꯣꯏꯔ ꯃꯥꯜꯂꯦ꯫ ꯑꯃꯨꯛꯁꯨ ꯊꯦꯡꯅꯔꯦ꯫ ꯊꯩꯔꯒ ꯆꯠꯄ ꯌꯥꯕ ꯃꯇꯥꯡꯁꯨ ꯑꯣꯏꯗꯕꯅ ꯐꯤꯔꯦꯞꯄ ꯏꯐ ꯐꯖ ꯊꯣꯛꯅ ꯇꯧꯏ꯫ "ꯅꯕꯥꯅꯤ ꯀꯥꯏ ꯆꯠꯂꯣꯏꯅꯣ?" ꯁꯨꯔꯨ ꯐꯤꯔꯦꯞꯄꯒ ꯇꯥꯝꯅꯥꯒꯗ ꯀꯂꯛꯅ ꯌꯦꯡꯉꯤ꯫ ꯅꯤꯡꯈꯣꯝꯕ ꯃꯥꯁꯨ ꯐꯤꯔꯦꯞꯄꯒꯤ ꯃꯃꯥꯡꯗ ꯏꯀꯥꯏꯕ ꯐꯥꯎꯏ꯫ ꯏꯀꯥꯏꯗꯕ ꯁꯥꯔꯒ, "ꯍꯣꯁꯄꯤꯇꯥꯜꯗꯕꯨ ꯀꯔꯤ ꯑꯣꯏꯅꯤ ꯇꯥꯃꯣ? ꯑꯅꯥꯕ ꯑꯃ ꯌꯥꯎꯕꯒꯤꯅꯤ꯫" "ꯀꯅꯥ ꯉꯝꯗꯕ ꯌꯥꯎꯒꯦ?" "ꯃꯥꯒꯤ꯫" ꯐꯤꯔꯦꯞꯄ ꯀꯩ ꯑꯣꯏꯅ ꯉꯝꯗ꯭ꯔꯤꯅꯣ ꯍꯥꯏꯕ ꯋꯥꯗꯣ ꯁꯝꯊꯅꯤꯡꯗꯕꯅ ꯃꯈꯥ ꯇꯥꯅ ꯋꯥ ꯑꯃ ꯍꯪꯖꯤꯜꯂꯨꯗ꯭ꯔꯦ꯫ ꯇꯥꯝꯅꯥꯅ ꯐꯤꯔꯦꯞꯄꯗ, "ꯇꯥꯝꯌꯥꯏ, ꯍꯜꯂꯁꯦ꯫ ꯅꯨꯡꯁꯥ ꯌꯥꯝ ꯁꯥꯏꯌꯦ꯫ ꯑꯩ ꯀꯨꯏꯅ ꯂꯦꯞꯄ ꯅꯨꯡꯉꯥꯏꯇ꯭ꯔꯦ꯫" ꯁꯨꯔꯨ ꯇꯥꯝꯅꯥꯒꯤ ꯇꯥꯝꯌꯥꯏ ꯍꯥꯏꯕ ꯃꯤꯡꯒꯧꯗ ꯐꯤꯔꯦꯞꯄꯅ ꯄꯥꯝꯖꯅ ꯌꯦꯡꯖꯕꯗꯣ ꯃꯥ ꯀꯜꯂꯛꯏ꯫ ꯏꯔꯥ ꯐꯥꯎꯕ ꯊꯥꯡꯒꯠꯂꯛꯏ ꯃꯤꯠꯂꯨ ꯑꯅꯤꯗ꯫ ꯅꯨꯡꯁꯤꯗꯨꯅ ꯀꯜꯂꯛꯄꯗꯤ ꯅꯠꯇꯦ, ꯄꯥꯝꯃꯨꯕꯅ ꯀꯜꯂꯛꯈꯤꯕꯅꯤ꯫ "ꯍꯣꯏ, ꯍꯣꯏ, ꯍꯜꯂꯁꯦ꯫" ꯅꯨꯡꯁꯥ ꯃꯇꯦꯛ ꯑꯃ ꯊꯣꯔꯛꯄꯗꯨꯗ ꯐꯤꯔꯦꯞꯄꯅ ꯇꯥꯝꯅꯥꯒꯤ ꯃꯃꯥꯏꯗ ꯐꯨꯖꯤꯜꯂꯛꯂꯤꯕ ꯅꯨꯡꯁꯥꯗꯣ ꯃꯈꯨꯠꯅ ꯈꯤꯇꯪ ꯑꯣꯏꯔꯕꯁꯨ ꯉꯥꯛꯊꯣꯛꯄꯤꯔꯒ ꯄꯥꯔꯀꯤꯡꯂꯣꯝꯗ ꯂꯥꯛꯃꯤꯟꯅꯔꯦ꯫ ꯒꯥꯔꯤꯒꯤ ꯊꯣꯡꯒꯗꯣ ꯃꯇꯝ ꯆꯪꯍꯟꯗ ꯍꯥꯡꯕꯤꯈꯤ꯫ ꯇꯥꯝꯅꯥꯁꯨ ꯀꯥꯈꯠꯂꯝꯗꯥꯏꯗꯣ ꯁꯨꯔꯨꯗ ꯍꯥꯏꯐꯦꯠ ꯑꯣꯟꯊꯣꯛꯂ ꯌꯦꯡꯂꯝꯂꯒ ꯀꯥꯈꯠꯂꯛꯏ꯫ ꯌꯦꯡꯍꯧꯏ ꯇꯨꯡꯑꯣꯏꯔꯞꯅ ꯂꯦꯞꯄꯒ ꯁꯨꯔꯨꯅꯁꯨ꯫ ꯀꯩꯁꯨ ꯍꯥꯏꯔꯝꯗꯅ ꯌꯦꯡꯂꯝꯕ ꯃꯤꯠꯌꯦꯡꯗꯨꯅ ꯀꯔꯤꯕꯨ ꯍꯥꯏꯔꯝꯂꯤꯕ ꯁꯨꯔꯨꯁꯨ ꯈꯪꯍꯧꯏ꯫ ꯇꯥꯝꯅꯥ ꯒꯥꯔꯤ ꯃꯅꯨꯡꯗꯒꯤ ꯁꯨꯔꯨꯒꯤ ꯀꯂꯛꯆꯕ ꯁꯛꯇꯝꯗꯣ ꯄꯦꯟꯅ ꯌꯦꯡꯂꯝꯃꯤ꯫ "ꯑꯁꯨꯛ ꯁꯥꯡꯕ ꯃꯇꯝꯁꯤꯗ ꯑꯩꯅ ꯑꯄꯪꯕꯤ ꯑꯣꯏꯔꯨꯏ꯫ ꯑꯗꯨꯕꯨ ꯂꯥꯟꯗꯕ ꯑꯩꯒꯤꯗꯤ ꯃꯇꯝꯅ ꯄꯨꯔꯛꯂꯦ ꯃꯥꯡꯂꯨꯔꯕ ꯃꯃꯣꯟ ꯃꯤꯅꯣꯛ꯫ ꯉꯁꯤꯗꯤ ꯅꯪꯅ ꯐꯅ ꯍꯣꯠꯅꯗꯨꯅꯁꯨ ꯐꯪꯕ ꯉꯝꯈꯤꯗ꯭ꯔꯕ ꯈꯨꯗꯤꯡꯃꯛ ꯃꯥꯅ ꯑꯩꯉꯣꯟꯗ ꯈꯨꯗꯣꯜ ꯑꯣꯏꯅ ꯇꯝꯕꯤꯔꯛꯂꯦ꯫ ꯑꯇꯠ ꯑꯈꯝ ꯂꯩꯇꯅ ꯀꯨꯟꯗꯣ ꯄꯔꯦꯡꯅ ꯀꯤꯈꯤꯕ ꯑꯆꯦꯠꯄ ꯃꯔꯤꯁꯦ ꯅꯪ ꯉꯁꯤꯗꯤ ꯈꯪꯂꯝꯂꯅꯤ, ꯅꯃꯤꯠꯅ ꯎꯕ ꯐꯪꯂꯝꯂꯅꯤ꯫ ꯀꯅꯥꯝꯇꯅ ꯊꯥꯗꯠꯄ ꯉꯝꯗꯦ ꯍꯥꯏꯕ ꯅꯪꯒꯤ ꯈꯨꯠꯁꯦꯝꯒꯤ ꯂꯩꯇꯦꯡꯅ ꯃꯃꯤꯠ ꯊꯛꯍꯟꯕ ꯉꯝꯈꯤꯗ꯭ꯔꯕ ꯃꯍꯥꯛꯁꯦ ꯑꯩꯒꯤ ꯅꯨꯡꯁꯤꯕꯅ ꯀꯟꯈꯤꯕꯅ ꯅꯪꯒꯤ ꯐꯖꯕꯗ ꯄꯪꯊꯍꯟꯕ ꯉꯝꯈꯤꯗꯕ ꯅꯠꯇꯦ꯫ ꯄꯨꯝꯅꯃꯛ ꯍꯨꯛꯈꯤꯕ ꯀꯨꯟꯗꯣ ꯄꯔꯦꯡꯗꯨꯅꯅꯤ꯫ ꯀꯨꯟꯗꯣ ꯑꯆꯝꯕ ꯂꯩꯔꯥꯡ ꯅꯠꯇꯦ꯫"